ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯅꯤꯀꯥꯁ ꯇꯈꯦꯜ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯃꯤꯑꯣꯏꯕ ꯍꯥꯏꯕ ꯀꯥꯡꯂꯨꯞ ꯑꯁꯤꯗ ꯅꯨꯡꯉꯥꯏꯅ ꯂꯩꯕ ꯄꯥꯝꯗꯕ ꯀꯅꯥ ꯂꯩ? ꯂꯥꯏꯔꯕꯗꯤ ꯃꯤꯑꯣꯏꯕ ꯅꯠꯇ꯭ꯔꯕ꯭ꯔꯥ? ꯃꯥꯂꯦꯝ ꯑꯁꯤꯗ ꯂꯥꯏꯔꯕ ꯍꯤꯡꯕ ꯌꯥꯗꯕ꯭ꯔꯥ? ꯅꯨꯡꯉꯥꯏꯕ ꯍꯥꯏꯕ ꯑꯁꯤꯕꯨ ꯄꯥꯝꯗꯕ ꯀꯅꯥ ꯂꯩꯒꯗꯒꯦ? ꯃꯤꯑꯣꯏꯕ ꯑꯃꯅ ꯃꯤꯑꯣꯏꯕ ꯑꯃꯕꯨ ꯀꯔꯤꯒꯤ ꯈꯦꯠꯅꯕ ꯊꯝꯂꯤ? ꯍꯤꯡꯅꯤꯡꯂꯤꯕꯅꯤ, ꯄꯣꯛꯅꯤꯡꯂꯤꯕꯅꯤ ꯃꯈꯣꯏꯁꯨ ꯅꯨꯡꯉꯥꯏꯕ ꯍꯥꯏꯕ ꯃꯄꯣꯛ ꯑꯗꯨꯗ꯫ ꯂꯩꯁꯤ ꯑꯃꯠꯇ ꯑꯣꯏꯅ ꯁꯦꯜ, ꯃꯤꯑꯣꯏꯕꯒꯤ ꯅꯨꯡꯁꯤꯕ ꯁꯦꯜꯅ ꯂꯩꯕ ꯌꯥꯗꯦ ꯍꯥꯏꯕꯁꯤ ꯑꯩꯈꯣꯏ ꯀꯥꯎꯒꯨꯝꯁꯤ꯫ ꯑꯆꯧ ꯃꯆꯥ ꯍꯥꯏꯅ ꯈꯦꯠꯅꯕ ꯊꯝꯂꯣꯏꯁꯤ, ꯑꯃꯠꯇ ꯑꯣꯏꯅ ꯍꯤꯡꯃꯤꯟꯅꯁꯤ꯫ ꯑꯣꯏꯈꯤꯕꯅꯤ ꯂꯟꯆꯦꯟꯕꯤꯅ ꯄꯨꯡꯀꯛ ꯆꯥꯎꯔꯛꯄꯗ ꯂꯝꯖꯥ ꯃꯆꯥ ꯍꯥꯏꯕꯗꯨ꯫ ꯌꯦꯡꯗꯦ ꯀꯅꯥ ꯑꯃꯠꯇꯅ ꯍꯟꯅ ꯃꯍꯥꯛꯄꯨ꯫ ꯃꯤꯑꯣꯏꯕꯅ ꯅꯨꯡꯉꯥꯏꯅ ꯂꯩꯔꯕꯗꯤ ꯃꯤ ꯋꯥꯠꯇꯦ, ꯋꯥꯅ ꯍꯤꯡꯂꯒꯅ ꯀꯅꯥ ꯑꯃꯠꯇ ꯂꯩꯇꯦ ꯍꯥꯏꯕꯗꯨ ꯊꯣꯛꯂꯔꯦ꯫ ꯍꯥꯟꯅꯒꯨꯝ ꯂꯟꯆꯦꯟꯕꯤ ꯑꯌꯨꯛ ꯉꯟꯅ ꯍꯧꯒꯠꯇꯨꯅ ꯊꯕꯛ ꯏꯪꯈꯥꯡ ꯄꯨꯝꯅꯃꯛ ꯂꯣꯏꯁꯤꯟꯖꯩ꯫ ꯌꯨꯝ ꯑꯗꯨ ꯍꯦꯛ ꯌꯦꯡꯕꯗ ꯇꯔꯨ ꯇꯅꯥꯟ ꯑꯗꯨꯝ ꯂꯩꯖꯩ꯫ ꯆꯥꯛꯈꯨꯝꯗ ꯆꯪꯂꯛꯇꯨꯅ ꯆꯥꯛ ꯃꯩ ꯊꯥꯒꯠꯄ ꯍꯧꯈ꯭ꯔꯦ꯫ ꯉꯥꯏꯍꯥꯛ ꯂꯩꯕꯒ ꯆꯦꯡ ꯁꯨꯒꯦ ꯍꯥꯏꯅ ꯆꯦꯡꯐꯨ ꯑꯗꯨ ꯍꯥꯡꯗꯣꯛꯇꯨꯅ ꯌꯦꯡꯉꯤ꯫ ꯆꯦꯡꯁꯤꯗꯤ ꯑꯝꯇ ꯌꯥꯎꯔꯝꯗ꯭ꯔꯦꯗꯅ꯫ ꯍꯧꯖꯤꯛꯄꯨ ꯑꯩꯕꯨ ꯀꯅꯥꯗ ꯍꯪꯉꯨꯅꯤ? ꯏꯃꯥꯆꯧꯕꯤꯗ ꯍꯪꯉꯨꯔꯁꯨ ꯉꯥꯡꯉꯛꯀꯅꯤ꯫ ꯍꯣꯏꯗ, ꯉꯁꯤꯒꯤꯗꯤ ꯄꯥꯟ ꯈꯔ ꯂꯩꯔꯤꯁꯦ ꯐꯨꯠꯂꯒ ꯆꯥꯕ ꯍꯥꯏꯗꯨꯅꯤ꯫ ꯑꯁꯤ ꯈꯟꯅ ꯄꯥꯟꯁꯤꯡ ꯑꯗꯨ ꯂꯣꯏꯅ ꯐꯨꯠꯂꯒ ꯆꯥꯗꯨꯅ ꯂꯧꯕꯨꯛ ꯃꯥꯏꯀꯩ ꯇꯝꯂꯛꯂꯝꯃꯤ꯫ ꯂꯝꯕꯤꯗꯅꯤ ꯁꯥꯈꯤꯅ ꯂꯟꯆꯦꯟꯕꯤ ꯎꯕꯗ, "ꯂꯟ, ꯅꯪꯕꯨ ꯆꯥꯛꯀ ꯆꯥꯔꯛꯂꯕ꯭ꯔꯣ? ꯌꯥꯝ ꯉꯟꯅ ꯂꯧꯕꯨꯛ ꯂꯣꯝꯗ ꯂꯥꯛꯏ ꯍꯥꯏꯕꯅꯤꯗ꯫" "ꯑꯧ ꯏꯟꯗꯣꯝꯆꯥ, ꯆꯥꯔꯛꯑꯦ꯫" "ꯐꯔꯦ ꯐꯔꯦ, ꯆꯠꯆꯔꯨꯔꯣ꯫ ꯑꯗꯣ ꯅꯪ ꯍꯣꯔꯦꯟ ꯊꯔꯣꯏꯗꯣ ꯀꯧꯇꯥ ꯑꯅꯤꯗ ꯄꯤꯔꯛꯎꯀꯣ ꯏꯟꯗꯣꯝꯆꯥ ꯍꯣꯏꯒꯤ, ꯀꯥꯎꯅꯤꯀꯣ ꯑꯃꯨꯛ꯫" "ꯍꯣꯏ ꯏꯟꯗꯣꯝꯆꯥ, ꯀꯩꯁꯨ ꯀꯥꯎꯔꯣꯏꯗ꯫" ꯂꯟꯆꯦꯟꯕꯤ ꯂꯩꯀꯥꯏ ꯃꯤꯁꯤꯡꯅ ꯃꯥꯕꯨ ꯂꯟ ꯍꯥꯏꯅ ꯅꯨꯡꯁꯤꯅ ꯑꯗꯨꯃꯛ ꯀꯧꯕꯤ꯫ ꯑꯁꯨꯝ ꯂꯥꯛꯄꯅ ꯂꯧꯕꯨꯛ ꯑꯗꯨ ꯌꯧꯔꯦ꯫ ꯀꯨꯝꯗꯨꯅ ꯊꯔꯣꯏ ꯈꯨꯟꯕ ꯍꯧꯔꯛꯏ꯫ ꯇꯥꯟꯖꯥꯗꯨꯗ ꯁꯦꯟꯖꯥꯎ ꯄꯥꯏꯕ ꯇꯣꯂꯦꯟꯒꯤ ꯃꯆꯥꯅꯨꯄꯥ ꯊꯣꯝꯕꯗꯨ ꯂꯟꯆꯦꯟꯕꯤ ꯎꯕꯗ ꯆꯪꯂꯛꯏ꯫ "ꯂꯟ꯫" ꯂꯟꯆꯦꯟꯕꯤ ꯑꯣꯟꯊꯣꯔꯛꯄꯅꯤ꯫ ꯊꯣꯝꯕ ꯑꯣꯏꯔꯝꯕꯗꯨꯗ ꯍꯩꯅꯗꯅ ꯂꯧꯕꯨꯛꯇ ꯑꯃꯨꯛ ꯃꯥꯏ ꯑꯣꯟꯁꯤꯜꯂꯤ꯫ "ꯇꯥꯗ꯭ꯔꯣ ꯀꯧꯔꯤꯁꯦ? ꯅꯅꯥꯗꯨ ꯄꯪꯉꯕꯣ?" ꯈꯨꯝꯗꯦ ꯀꯔꯤꯃꯠꯇ, ꯃꯥꯒꯤ ꯃꯊꯧꯗ ꯃꯥꯏ ꯑꯣꯟꯁꯤꯜꯂꯤ꯫ "ꯅꯅꯥꯗꯣ ꯑꯗꯨ ꯌꯥꯝ ꯀꯜꯂꯤꯗꯨ ꯀꯩꯒꯤꯅꯣ ꯑꯉꯥꯡꯅ?" "ꯀꯩꯅꯣ ꯇꯥ ꯊꯣꯝꯕ, ꯁꯨꯝ ꯆꯒꯠ ꯆꯒꯠ ꯉꯥꯡ ꯂꯩꯕꯤꯔꯤꯁꯤꯕꯣ?" "ꯉꯁꯥꯏꯗꯩ ꯀꯧꯔꯤꯁꯤ ꯇꯥꯗ꯭ꯔꯣ?" "ꯇꯥꯔꯒ ꯀꯩꯗꯧꯁꯦ ꯍꯥꯏꯅꯣ?" "ꯃꯁꯤ ꯑꯉꯥꯡꯁꯦ ꯃꯆꯤꯟꯒ ꯈꯨꯝꯃꯤꯅꯦ꯫" "ꯈꯨꯝꯗ꯭ꯔꯒꯁꯨ ꯈꯨꯝꯗꯦ ꯍꯥꯏꯕ, ꯈꯨꯝꯃꯒꯁꯨ ꯈꯨꯝꯃꯦ ꯍꯥꯏꯕ꯫" "ꯅꯪ ꯑꯩꯅ ꯍꯥꯏꯕꯗꯨ ꯀꯩ ꯈꯜꯂꯤꯒꯦ? ꯅꯄꯨꯟꯁꯤꯗꯣ ꯊꯔꯣꯏ ꯈꯔ ꯈꯨꯜꯂꯒ ꯂꯝꯕꯤ ꯁꯣꯔꯣꯛꯇ ꯂꯥꯎꯔ ꯂꯥꯎꯔꯒ ꯑꯗꯨꯝ ꯂꯩꯔꯒꯦ ꯍꯥꯏꯔꯣ?" "ꯀꯨꯁꯤꯅꯤ ꯑꯩꯒꯤ꯫ ꯂꯥꯎꯅꯤꯡꯉ ꯂꯥꯎꯅꯤ, ꯂꯥꯎꯅꯤꯡꯗ꯭ꯔꯒ ꯇꯣꯛꯀꯅꯤ꯫ ꯇꯥ ꯊꯣꯝꯕꯁꯦ, ꯑꯩ ꯁꯦꯟꯅꯕꯒꯤ ꯊꯥꯗ ꯁꯦꯜ ꯀꯌꯥ ꯐꯪꯒꯦ? ꯃꯇꯝ ꯄꯨꯝꯅꯃꯛꯇ ꯑꯩꯒꯤ ꯇꯨꯡ ꯀꯣꯏꯏꯟ ꯏꯟꯅꯈꯩ ꯑꯗꯨꯝ ꯂꯩꯔꯤꯁꯤꯕꯣ?" "ꯂꯟ, ꯅꯪꯒꯤꯗꯣ ꯈꯔ ꯍꯦꯟꯃꯜꯂꯦ꯫ ꯅꯪ ꯑꯩꯅ ꯍꯧꯖꯤꯛ ꯐꯥꯔꯒ ꯄꯨꯈꯤꯕꯗ ꯀꯅꯥꯅ ꯀꯔꯤ ꯍꯥꯏꯗꯣꯔꯤꯒꯦ? ꯁꯤꯈ꯭ꯔꯕ ꯅꯃꯥ ꯅꯄꯥꯗꯨꯅ ꯀꯟꯕ ꯂꯥꯛꯀꯗꯧꯔꯤꯕ꯭ꯔꯣ?" ꯂꯟꯆꯦꯟꯕꯤ ꯁꯥꯎꯅ ꯂꯩꯈꯣꯝ ꯈꯔ ꯈꯨꯟꯗꯨꯅ ꯆꯨꯔꯤꯗ ꯂꯦꯞꯄꯤꯕ ꯊꯣꯝꯕꯗ ꯂꯪꯉꯛꯏ꯫ ꯊꯣꯝꯕꯁꯨ ꯑꯗꯨꯝꯅ ꯇꯧꯔꯛꯀꯅꯤ ꯈꯪꯗꯕꯅ ꯂꯩꯈꯣꯝꯗꯨꯅ ꯃꯃꯥꯏ ꯆꯞ ꯆꯥꯕꯤꯗ ꯄꯥꯜꯂꯤ, ꯊꯩꯗꯣꯛ ꯊꯩꯖꯤꯟ ꯇꯧꯍꯧꯗꯕꯅ꯫ ꯂꯟꯆꯦꯟꯕꯤ ꯃꯈꯥ ꯇꯥꯔꯛꯏ, "ꯅꯪꯒꯤ ꯑꯗꯨꯒꯨꯝꯕ ꯂꯤꯆꯠꯇꯨꯗꯅꯤ ꯁꯦꯜ ꯄꯥꯏꯗꯨꯅꯁꯨ ꯅꯨꯄꯤ ꯑꯃꯇꯅ ꯂꯩꯌꯨ ꯌꯥꯗ꯭ꯔꯤꯕꯗꯣ꯫ ꯑꯗꯨꯒ ꯅꯪꯒꯤ ꯅꯆꯤꯟꯗꯨꯅ ꯑꯩꯒꯤ ꯏꯃꯥ ꯏꯄꯥꯕꯨ ꯄꯟꯕꯒꯤ ꯅꯇꯤꯛ ꯅꯠꯇꯦ꯫ ꯁꯦꯜꯅ ꯃꯤꯕꯨ ꯂꯩꯅꯤ ꯈꯜꯂꯤꯕ ꯁꯟꯊꯤ ꯍꯥꯟꯕ ꯅꯀꯣꯛꯇꯣ ꯈꯔ ꯈꯔ ꯈꯟꯊꯔꯒ ꯋꯥ ꯉꯥꯡꯕ ꯇꯝꯃꯨ꯫" ꯊꯣꯝꯕ ꯃꯃꯥꯏꯗꯒꯤ ꯂꯩꯈꯣꯝ ꯑꯗꯨ ꯇꯩꯊꯣꯛꯇꯨꯅ, "ꯈꯪꯒꯅꯤ, ꯅꯪꯒꯨꯝꯕꯤ ꯀꯔꯤꯁꯨ ꯂꯩꯇꯕꯤ, ꯂꯥꯏꯔ ꯆꯨꯗꯠꯅꯕꯤ ꯊꯔꯣꯏ ꯈꯨꯟꯕꯤ ꯑꯃꯅ ꯑꯩꯕꯨ ꯎꯁꯤꯠꯇꯕ ꯁꯥꯔꯗꯅ ꯑꯩꯅ ꯀꯩꯗꯧꯔꯛꯄꯒꯦ ꯍꯥꯏꯕꯗꯣ ꯌꯦꯡꯉꯨ ꯅꯪ꯫" ꯑꯁꯤ ꯍꯥꯏꯅ ꯈꯨꯗꯣꯝꯕꯤ ꯁꯤꯡꯉꯝꯗꯨꯅ ꯆꯠꯈꯤ꯫ "ꯇꯧꯅꯤꯡꯕ ꯇꯧꯔꯣ, ꯅꯋꯥ ꯂꯧꯗꯦ꯫ ꯃꯇꯨꯡ ꯃꯅꯥꯎꯒ ꯏꯇꯨꯡ ꯏꯟꯅꯕꯤꯔꯛꯀꯅꯨ꯫" ꯂꯟꯆꯦꯟꯕꯤ ꯑꯃꯨꯛꯇꯪ ꯁꯣꯔ ꯁꯥꯡꯅ ꯍꯣꯟꯗꯣꯛꯇꯨꯅ, "ꯃꯁꯤ ꯅꯨꯄꯥꯁꯦ ꯃꯄꯨꯟꯁꯤꯒꯤ ꯅꯨꯄꯤꯒ ꯐꯪꯉꯣꯏ꯫ ꯁꯦꯜ ꯄꯥꯏꯔꯦꯅ ꯃꯤꯒ ꯎꯁꯤꯠꯇꯕ ꯁꯥꯔꯗꯅ ꯃꯤꯕꯨ ꯁꯦꯜꯅ ꯂꯩꯅꯤ ꯈꯜꯂꯤꯕ ꯃꯀꯣꯛꯁꯦ ꯊꯨꯒꯥꯏꯕ ꯁꯣꯏꯔꯣꯏꯗꯧꯔꯤꯕꯅꯦ ꯑꯩꯅ꯫ ꯃꯥ ꯉꯥꯡꯅꯔꯤꯀꯥꯟꯗ ꯊꯔꯣꯏꯒꯁꯦ ꯑꯝꯇ ꯈꯨꯟꯗ꯭ꯔꯦꯕꯁꯦ꯫ ꯃꯇꯝꯁꯤꯅ ꯁꯨꯝ ꯁꯨꯝ ꯆꯠꯈꯤꯕꯅꯦ꯫ ꯊꯔꯣꯏꯁꯤꯗ ꯑꯃꯨꯛꯇ ꯈꯨꯟꯈꯤꯒꯦ꯫ ꯃꯁꯦ ꯃꯇꯨꯡ ꯃꯅꯥꯎ ꯂꯥꯛꯇ꯭ꯔꯗꯤ ꯐꯒꯗꯕꯅꯤ꯫ ꯀꯔꯤ ꯀꯥꯟꯅꯗꯕꯗ ꯃꯇꯝꯁꯤ ꯃꯥꯡꯍꯜꯂꯦꯕ꯫" ꯋꯥꯍꯩ ꯑꯁꯤꯒ ꯂꯣꯏꯅꯅ ꯊꯔꯣꯏ ꯈꯨꯜꯂꯤꯕꯗꯨꯗ ꯃꯥꯏ ꯑꯣꯟꯁꯤꯟꯈ꯭ꯔꯦ꯫ ꯑꯁꯣꯝꯗꯅ ꯊꯣꯝꯕꯅ ꯃꯃꯥꯗ ꯋꯥꯐꯝ ꯈꯨꯗꯤꯡ ꯇꯝꯕꯗꯒꯤ ꯁꯥꯎꯅ ꯂꯥꯛꯏ ꯀꯦꯇꯨꯀꯤ ꯑꯗꯨ ꯂꯟꯆꯦꯟꯕꯤꯒꯤ ꯃꯄꯥꯆꯧ ꯍꯣꯏꯗ꯫ "ꯍꯩ ꯇꯝꯐꯥ! ꯇꯝꯐꯥ! ꯊꯣꯛꯂꯛꯎ ꯂꯥꯎ ꯑꯃꯨꯛꯇ! ꯋꯥꯔꯤ ꯑꯝꯇ ꯆꯞ ꯆꯥꯕꯤ ꯑꯃ ꯁꯥꯟꯅꯁꯤ꯫ ꯑꯣ, ꯀꯅꯥ ꯑꯣꯏ? ꯏꯆꯦ, ꯏꯆꯦ ꯀꯦꯇꯨꯀꯤ, ꯀꯩꯅꯣ ꯏꯊꯥ ꯊꯥꯖꯗꯅ ꯂꯥꯛꯄꯤꯔꯤꯁꯤꯕꯣ? ꯀꯥꯈꯠꯄꯤꯔꯛꯑꯣ ꯃꯥꯡꯒꯣꯜꯁꯤꯗ ꯉꯥꯏꯍꯥꯛꯇꯪ꯫" "ꯌꯥꯔꯦ, ꯌꯥꯔꯦ, ꯀꯥꯈꯠꯇ꯭ꯔꯁꯨ꯫ ꯇꯝꯐꯥ ꯁꯨꯃꯥꯡꯗ ꯀꯨꯝꯊꯔꯛꯇꯨꯅ, "ꯀꯔꯤ ꯂꯩꯔꯒꯦ ꯏꯆꯦ?" "ꯀꯔꯤꯅꯣ? ꯀꯔꯤ ꯂꯩꯔꯒꯦꯗꯤ ꯍꯥ? ꯅꯈꯣꯏꯁꯤꯕꯨ ꯁꯦꯜ ꯀꯌꯥ ꯌꯥꯝ ꯄꯥꯏꯕ ꯃꯤꯅꯣ? ꯅꯣꯏ ꯂꯣꯏꯅꯃꯛ ꯂꯩꯔꯒ ꯍꯥꯠꯂꯨ ꯍꯥꯏꯕ꯭ꯔꯣ?" "ꯏꯆꯦ, ꯀꯩꯅꯣ? ꯑꯩꯕꯨ ꯃꯊꯣꯡ ꯃꯔꯝ ꯑꯝꯇ ꯈꯪꯗ꯭ꯔꯦ ꯇꯧꯔꯤꯁꯦ꯫" "ꯑꯣ, ꯅꯣꯏꯒꯤ ꯂꯟꯆꯦꯟꯕꯤ ꯍꯥꯏꯕꯤ ꯊꯔꯣꯏ ꯈꯨꯟꯕꯤꯗꯣ, ꯑꯗꯨꯅ ꯑꯗꯨꯛ ꯌꯥꯝꯅ ꯃꯤ ꯎꯁꯤꯠꯇ꯭ꯔꯤꯕꯗꯣ ꯀꯔꯤꯒꯤꯅꯣ ꯍꯥ? ꯅꯈꯣꯏꯅ ꯑꯩꯈꯣꯏꯁꯦ ꯀꯅꯥꯅꯣ ꯍꯥꯏꯕꯁꯤ ꯇꯥꯛꯇ꯭ꯔ ꯃꯥꯜꯂꯦꯅꯦ, ꯍꯥ? ꯅꯈꯣꯏꯒꯨꯝꯕ ꯀꯌꯥꯁꯤꯗꯤ ꯂꯩꯔꯒ ꯍꯥꯠꯄ ꯉꯝꯕꯤ ꯑꯩꯅꯤ ꯍꯥꯏꯕꯁꯦ ꯀꯥꯎꯒꯅꯨ꯫" "ꯀꯔꯤ ꯇꯧꯔꯝꯂꯒꯦ ꯃꯥꯅꯕꯨ ꯏꯆꯦꯅ ꯑꯗꯨꯛ ꯁꯥꯎꯕꯤꯔꯤꯕꯗꯤ?" "ꯑꯩꯒꯤ ꯏꯆꯥ ꯊꯣꯝꯕ, ꯁꯅꯥꯗꯒꯤꯁꯨ ꯁꯅꯥ ꯑꯣꯏꯔꯤꯕ ꯑꯩꯒꯤ ꯏꯆꯥꯗꯨꯒꯤ ꯃꯃꯥꯏꯗꯨꯗ ꯃꯥꯅ ꯂꯩꯈꯣꯝ ꯂꯪꯁꯤꯜꯂꯛꯇꯅ ꯁꯅꯥꯗꯣ ꯀꯣꯔꯤ ꯃꯥꯟꯍꯧꯔꯦꯗꯅ ꯍꯧꯖꯤꯛꯇꯤ꯫ ꯃꯥꯒꯨꯝꯕꯤ ꯄꯤꯗꯠ ꯄꯥꯗꯠꯄ, ꯐꯅꯦꯛ ꯐꯥꯎꯕ ꯑꯅꯤ ꯁꯨꯅ ꯁꯦꯠꯄ ꯉꯝꯗꯕꯤ ꯃꯥꯅ ꯑꯩꯒꯤ ꯏꯆꯥꯗꯨꯗ ꯍꯦꯛꯇ ꯑꯗꯨꯝꯅ ꯇꯧꯕ ꯌꯥꯕ꯭ꯔꯣ? ꯃꯃꯥ ꯑꯩ ꯂꯩ ꯍꯥꯏꯕꯁꯦ ꯈꯪꯗ꯭ꯔꯕ ꯃꯥꯜꯂꯦꯅꯦ꯫" "ꯏꯆꯦ, ꯑꯩ ꯋꯥꯔꯛꯆꯔꯒꯦ, ꯁꯥꯎꯕꯤꯔꯅꯨ꯫" "ꯋꯥꯔꯛꯎ, ꯋꯥꯔꯛꯎ꯫ ꯑꯩꯈꯣꯏꯁꯤ ꯀꯅꯥꯅꯣ ꯍꯥꯏꯕꯗꯣ ꯃꯌꯦꯛ ꯁꯦꯡꯅ ꯈꯪꯍꯜꯂꯨ ꯃꯉꯣꯟꯗ, ꯈꯪꯉꯦꯗꯅ? ꯃꯇꯨꯡ ꯑꯗꯨꯝꯅꯒ ꯇꯧꯔꯛꯂꯕ ꯇꯝꯐꯥ ꯑꯩꯒꯤ ꯏꯒꯨꯜ ꯈꯪꯍꯜꯂꯦ ꯈꯪ꯫" ꯋꯥꯍꯩꯁꯤ ꯍꯥꯏꯔꯝꯗꯨꯅ ꯆꯠꯈꯤ ꯀꯦꯇꯨꯀꯤ ꯑꯗꯨ꯫ ꯇꯝꯐꯥꯒꯤ ꯃꯄꯨꯔꯣꯏꯕ ꯆꯥꯎꯔꯦꯜ ꯊꯣꯛꯂꯛꯇꯨꯅ, "ꯀꯔꯤ ꯍꯥꯏꯔꯝꯂꯤꯕꯅꯣ ꯏꯇꯩꯃ ꯀꯦꯇꯨꯀꯤꯅ ꯑꯗꯨꯛ ꯁꯥꯎꯅ ꯂꯥꯛꯑꯝꯃꯤꯕꯗꯨꯕꯣ?" "ꯅꯆꯥꯅꯨꯄꯤ ꯃꯣꯟꯅ ꯁꯦꯡꯒꯧ ꯂꯥꯛꯄꯤ, ꯂꯟꯁꯨ ꯆꯦꯟꯗꯕꯤꯗꯨꯅ ꯃꯤꯒꯤ ꯏꯅꯥ ꯀꯩꯔꯥ ꯈꯨꯟꯈ꯭ꯔꯕ, ꯃꯤꯅ ꯏꯀꯥꯏ ꯈꯨꯝꯅꯔꯤꯕ ꯏꯃꯨꯡꯗꯨꯒꯤ ꯃꯆꯥꯗꯨꯗ ꯂꯩꯈꯣꯝꯅ ꯊꯣꯝꯃꯦꯌꯦ, ꯑꯗꯨꯒꯤ ꯁꯥꯎꯗꯅ ꯂꯥꯛꯑꯝꯃꯤꯕ꯫ ꯃꯥ ꯂꯥꯛꯇ ꯂꯥꯛꯈꯤꯁꯅꯨ, ꯑꯩ ꯇꯧꯒꯦꯕ꯫ ꯂꯩꯀꯥꯏ ꯃꯥꯡꯁꯤꯗ ꯑꯩꯅ ꯏꯀꯥꯏꯅ ꯁꯨꯝ ꯇꯨꯃꯤꯟ ꯂꯩꯁꯤꯟꯕꯁꯤꯗ ꯃꯥ ꯅꯥꯎ ꯌꯥꯝ ꯆꯥꯎꯔꯦꯅꯦ꯫ ꯇꯥꯛꯄꯤ ꯇꯝꯕꯤꯗꯕ ꯃꯄꯥꯟ ꯊꯣꯛꯑꯗꯅ ꯍꯧꯖꯤꯛꯇꯤ ꯋꯥꯔꯛꯄꯤꯗꯦ ꯍꯥꯏꯕꯗꯣ ꯇꯥꯔꯛꯑꯦꯕ ꯐꯥꯜꯂꯛꯀꯦ꯫ ꯍꯧꯖꯤꯛꯇꯤ ꯋꯥꯔꯛꯄꯤꯗꯦ ꯍꯥꯏꯕꯗꯣ ꯇꯥꯛꯑꯦꯕ ꯃꯁꯥꯅ꯫" "ꯍꯩ, ꯇꯧꯅꯨ, ꯇꯧꯅꯨ, ꯑꯉꯥꯡꯗ꯫ ꯏꯆꯥꯗꯨꯗꯅꯦ, ꯃꯥꯅ ꯂꯥꯜꯂꯨꯕꯗꯒꯤ ꯑꯗꯨꯝꯅ ꯇꯧꯔꯛꯂꯤꯕ ꯑꯣꯏꯔꯝꯒꯅꯤ꯫" "ꯀꯟꯈꯠꯂꯣ, ꯀꯟꯈꯠꯂꯣ, ꯌꯥꯝ ꯀꯟꯈꯠꯄꯤꯌꯨ꯫ ꯃꯤꯒꯅꯦ ꯆꯤꯟꯐꯪ ꯋꯥꯐꯪꯅꯕ ꯌꯥꯝ ꯄꯥꯝꯂꯕꯗꯤ ꯑꯩꯈꯣꯏꯗꯤ ꯏꯀꯥꯏꯌꯦ ꯃꯤꯅ ꯉꯥꯡꯂꯛꯄꯗꯣ꯫" "ꯈꯪꯗꯦ, ꯈꯪꯗꯦ꯫ ꯑꯉꯥꯡꯅ ꯊꯋꯥꯏ ꯅꯨꯡꯉꯥꯏꯔꯣꯏꯗꯕ ꯇꯧꯒꯅꯨꯀꯣ꯫ ꯑꯩ ꯆꯠꯂꯨꯈꯤꯒꯦ ꯊꯕꯛ꯫" ꯀꯦꯇꯨꯀꯤ ꯆꯠꯈ꯭ꯔꯤꯕ ꯃꯄꯨꯔꯣꯏꯕꯗ ꯌꯦꯡꯗꯨꯅ, "ꯃꯥꯅ ꯀꯟꯈꯠ ꯀꯟꯈꯠꯇꯅ ꯑꯉꯥꯡꯁꯤꯅ ꯑꯩꯈꯣꯏꯁꯦ ꯎꯁꯤꯠꯇ꯭ꯔꯤꯕꯅꯤ꯫ ꯈꯪꯅꯤ ꯉꯁꯤꯗꯤ ꯃꯅꯝ ꯇꯠꯈꯩ ꯐꯨꯒꯦꯕ꯫ ꯏꯈꯨꯠꯁꯦ ꯄꯦꯟꯅ ꯑꯝꯇ ꯐꯨꯒꯦ꯫" ꯉꯥꯏꯍꯥꯛ ꯂꯩꯕꯒꯅꯤ ꯂꯟꯆꯦꯟꯕꯤ ꯃꯈꯨꯠ ꯑꯅꯤꯗꯨꯅ ꯊꯔꯣꯏ ꯕꯥꯔꯇꯤꯟ ꯑꯅꯤꯗꯨ ꯄꯥꯏꯗꯨꯅ ꯁꯨꯃꯥꯡ ꯑꯗꯨꯗ ꯊꯝꯃꯤ꯫ ꯑꯗꯨꯒ ꯏꯃꯨꯡꯗ ꯆꯪꯈꯤꯒꯦ ꯇꯧꯏ꯫ ꯉꯁꯥꯏꯗꯒꯤ ꯉꯥꯏꯗꯨꯅ ꯂꯩꯔꯤꯕ ꯀꯦꯇꯨꯀꯤ ꯂꯟꯆꯦꯟꯕꯤꯕꯨ ꯀꯧꯔꯛꯏ꯫ "ꯍꯦ, ꯅꯪ ꯉꯥꯏꯈꯣ!" "ꯏꯃꯥꯆꯧꯕꯤ, ꯀꯩ ꯂꯩꯔꯒꯦ?" "ꯏꯃꯥꯆꯧꯕꯤ ꯀꯔꯤ ꯂꯩꯔꯒꯦ ꯀꯥꯏꯗꯅ? ꯑꯣ, ꯁꯛ ꯍꯦꯟꯕꯤ, ꯃꯤꯡꯒꯧ ꯐꯖꯕꯤ, ꯊꯧꯒꯜꯂꯣꯟ ꯈꯪꯕꯤ, ꯅꯪ ꯃꯉꯥꯏꯔꯦꯅꯦ ꯍꯥ, ꯋꯥ ꯉꯥꯡꯕ ꯍꯩꯔꯤꯁꯦ ꯂꯝꯗꯝꯁꯤꯗ꯫ ꯑꯩꯅ ꯀꯩꯗꯧꯈ꯭ꯔꯒꯦ, ꯏꯃꯥꯆꯧꯕꯤ? ꯍꯦ, ꯃꯣꯟꯅ ꯁꯦꯡꯒꯥꯎ ꯂꯥꯛꯄꯤ, ꯅꯪꯅ ꯀꯔꯤꯒꯤꯅꯣ ꯃꯤꯒꯤ ꯁꯦꯜ ꯄꯥꯏꯈ꯭ꯔꯕ ꯏꯃꯨꯡꯗꯨꯒꯤ ꯃꯆꯥꯗꯨꯗ ꯂꯩꯈꯣꯝꯅ ꯊꯣꯝꯂꯤꯕꯗꯤ? ꯍꯥ? ꯅꯨꯄꯥ ꯌꯥꯝꯅ ꯄꯥꯝꯕ꯭ꯔꯥ ꯅꯪ? ꯊꯕꯛ ꯆꯠꯂꯨ ꯍꯥꯏꯔꯒ ꯅꯨꯄꯥꯗ ꯏꯔꯥꯡꯒ ꯇꯧꯕ ꯁꯥꯔꯗꯅ꯫ ꯇꯨꯀꯠꯆꯩꯅꯦ ꯏꯕꯦꯝꯃ, ꯅꯨꯄꯤ ꯑꯃ ꯑꯣꯏꯔꯕꯗꯤ ꯈꯔ ꯂꯦꯝꯕ ꯇꯝꯃꯨꯅꯦ꯫ ꯏꯃꯥꯆꯧꯕꯤ, ꯑꯩ ꯂꯥꯟꯗꯦ꯫ ꯑꯩ ꯀꯅꯥꯝꯇꯗ ꯏꯔꯥꯡ ꯇꯧꯗꯦ꯫ ꯇꯥ ꯊꯣꯝꯕꯅ ꯑꯩꯒꯤ ꯂꯩꯈꯤꯗ꯭ꯔꯕ ꯏꯃꯥ ꯄꯥꯕꯨꯡꯕꯨ ꯄꯜꯂꯒ ꯎꯁꯤꯠ ꯊꯑꯣꯏꯗꯅ ꯉꯥꯡꯉꯛꯄꯗꯒꯤ ꯇꯧꯈꯤꯕꯅꯤ꯫ ꯑꯩ ꯂꯥꯟꯗꯦ꯫ ꯀꯔꯤ? ꯁꯤꯈ꯭ꯔꯕ ꯅꯃꯥ ꯅꯄꯥ ꯄꯟꯕꯒꯤ ꯅꯪꯅ ꯃꯤꯉꯣꯟꯗ ꯂꯩꯈꯣꯝꯅ ꯂꯪꯂꯤꯕ? ꯁꯤꯈ꯭ꯔꯕ ꯅꯃꯥ ꯅꯄꯥꯗꯨꯕꯨ ꯄꯟꯕꯗ ꯅꯪꯉꯣꯟꯗ ꯀꯔꯤ ꯅꯥꯕ ꯐꯥꯎꯒꯦ? ꯍꯥ? ꯅꯪꯁꯦ ꯑꯩꯈꯣꯏꯁꯤꯕꯨ ꯑꯁꯨꯛ ꯌꯥꯝꯅ ꯌꯣꯟꯕ ꯄꯥꯝꯂꯤꯕꯁꯤ ꯀꯔꯤꯒꯤꯅꯣ? ꯁꯤꯈ꯭ꯔꯣꯅꯦꯍꯦ ꯅꯪꯕꯣ! ꯅꯌꯨꯝꯗꯨ ꯄꯥꯟꯒꯦꯒ ꯄꯥꯟꯈ꯭ꯔꯣ, ꯑꯩꯈꯣꯏ ꯌꯦꯠꯄꯤꯔꯅꯨ꯫ ꯅꯄꯥꯆꯧ ꯑꯩꯈꯣꯏꯅꯤꯅ ꯆꯔꯥ ꯍꯦꯜꯂꯒ ꯂꯩꯕꯗꯨꯔꯣ ꯅꯪꯅ ꯄꯥꯝꯂꯤꯕꯁꯦ? ꯑꯩꯈꯣꯏꯅ ꯎꯔꯤꯕ ꯂꯧꯗꯨ ꯀꯅꯥꯒꯤꯅꯣ ꯍꯥꯏꯕꯗꯣ ꯅꯪ ꯈꯪꯗꯕ꯭ꯔꯥ? ꯑꯩꯈꯣꯏꯅ ꯑꯋꯥꯕ ꯇꯥꯔꯒ ꯅꯪꯉꯣꯟꯗ ꯅꯨꯡꯉꯥꯏꯔꯤꯁꯤ ꯀꯔꯤꯒꯤꯅꯣ? ꯑꯩꯈꯣꯏꯕꯨ ꯃꯤꯅ ꯆꯒꯠ ꯆꯒꯠ ꯉꯥꯡꯍꯟꯕ ꯁꯥꯔꯗꯅ ꯄꯦꯟꯗꯦꯗ ꯑꯩ, ꯃꯁꯤ ꯐꯨꯗꯅꯗꯤ ꯇꯣꯛꯂꯔꯣꯏ꯫ ꯀꯦꯇꯨꯀꯤ ꯁꯝꯕꯜ ꯑꯗꯨꯗꯒꯤ ꯆꯩ ꯑꯃ ꯁꯠꯇꯣꯔꯛꯇꯨꯅ ꯂꯟꯆꯦꯟꯕꯤꯗ ꯁꯦꯠ ꯁꯦꯠ ꯀꯜꯂꯤ꯫ ꯈꯪꯕ꯭ꯔꯥ ꯅꯪ? ꯈꯪꯕ꯭ꯔꯥ? ꯇꯧꯈꯤꯗ꯭ꯔꯥ ꯍꯥꯏꯌꯣ! ꯃꯇꯨꯡ ꯃꯅꯥꯎ ꯑꯩꯈꯣꯏꯕꯨ ꯌꯣꯟꯈꯤꯗ꯭ꯔꯥ ꯍꯥꯏꯌꯣ! ꯆꯩꯅꯥꯗꯨ ꯈꯥꯡꯕ ꯉꯝꯂꯛꯇꯕꯗꯒꯤ ꯃꯥꯂꯦꯝ ꯂꯩꯕꯥꯛꯇ ꯇꯥꯗꯨꯅ ꯆꯩꯅꯥꯗꯨ ꯈꯥꯡꯖꯩ꯫ ꯏꯃꯥꯆꯧꯕꯤ, ꯐꯨꯔꯤꯕꯁꯤ ꯑꯃꯨꯛꯇ ꯂꯦꯞꯄꯤꯌꯨ꯫ ꯑꯩ ꯅꯥꯕꯅ ꯈꯥꯡꯕ ꯉꯝꯗ꯭ꯔꯦ꯫ ꯃꯇꯨꯡ ꯇꯧꯖꯔꯔꯣꯏ꯫ ꯑꯩ ꯂꯥꯜꯂꯦ꯫ ꯑꯩ ꯂꯥꯜꯂꯦꯕ, ꯏꯃꯥꯆꯧꯕꯤ꯫ ꯃꯇꯨꯡ ꯃꯅꯥꯎ ꯑꯩꯈꯣꯏꯕꯨ ꯆꯣꯞꯅꯕ ꯁꯤꯜꯂꯝꯂꯕ ꯑꯩꯕꯨ ꯐꯠꯇꯦ ꯍꯥꯏꯒꯅꯨ꯫ ꯃꯁꯤꯒꯤ ꯊꯔꯣꯏꯁꯤꯡꯁꯤꯗ ꯀꯥꯎꯔꯒ ꯂꯣꯏꯔꯦꯗ꯫ ꯑꯁ, ꯀꯝꯗꯧꯏ? ꯎꯁꯤꯠꯇꯕ ꯁꯥꯔꯗꯅ꯫ ꯑꯁꯤ ꯍꯥꯏꯔꯒ ꯐꯦꯠ ꯂꯥꯎꯅ ꯆꯠꯈꯤ ꯀꯦꯇꯨꯀꯤ꯫ ꯂꯟꯆꯦꯟꯕꯤ ꯀꯞꯂꯤꯕꯗꯨ ꯐꯥꯊꯖꯗꯨꯅ ꯊꯔꯣꯏꯁꯤꯡ ꯑꯗꯨꯕꯨ ꯈꯨꯟꯖꯤꯟꯖꯩ꯫ ꯑꯗꯨꯒ ꯏꯃꯨꯡꯗꯒꯤ ꯊꯔꯣꯏ ꯆꯥꯝꯕꯒꯤ ꯄꯣꯂꯥꯡ ꯑꯗꯨ ꯂꯧꯔꯗꯨꯅ ꯃꯈꯣꯏꯒꯤ ꯃꯃꯥꯡꯒꯤ ꯄꯨꯈ꯭ꯔꯤꯗ ꯆꯥꯝꯊꯣꯛꯄ ꯂꯥꯛꯂꯝꯃꯤ꯫ ꯅꯨꯡꯁꯥ ꯈꯔ ꯅꯦꯝꯊꯔꯛꯄꯒ ꯃꯥꯒꯤ ꯑꯦꯀꯥ ꯒꯥꯔꯤꯗꯨ ꯊꯧꯗꯨꯅ ꯊꯔꯣꯏ ꯌꯣꯟꯕ ꯆꯠꯂꯝꯃꯤ꯫ ꯂꯥꯎꯏ ꯆꯤꯟꯕꯥꯜ ꯊꯣꯛꯅ, "ꯊꯔꯣꯏ, ꯊꯔꯣꯏ, ꯊꯔꯣꯏ ꯂꯧꯕꯤꯒꯗ꯭ꯔꯣ? ꯊꯔꯣꯏ ꯌꯣꯟꯕ ꯂꯥꯛꯏꯌꯦ, ꯊꯔꯣꯏ!" ꯃꯧ ꯅꯍꯥ ꯑꯃ ꯊꯣꯛꯂꯛꯇꯨꯅ, "ꯂꯟ, ꯉꯥꯏꯈꯣꯅꯦ ꯅꯪꯕꯣ, ꯑꯩꯁꯨ ꯈꯔ ꯂꯧꯍꯧꯒꯦ꯫" "ꯍꯣꯏ ꯏꯅꯝꯃ, ꯂꯧꯕꯤꯌꯣ꯫ ꯀꯧꯇꯥ ꯀꯌꯥ ꯂꯧꯗꯣꯏꯅꯣ? ꯅꯪꯒꯤꯁꯤꯕꯨ ꯀꯧꯇꯥꯗ ꯀꯌꯥ ꯄꯤꯔꯤꯅꯣ?" "25 ꯈꯛꯇꯅꯤ ꯏꯅꯝꯃ꯫" "ꯑꯗꯨꯗꯤ ꯀꯧꯇꯥ ꯑꯅꯤ ꯂꯧꯔꯒꯦ꯫ ꯑꯣꯟꯊꯣꯛꯅꯁꯨ ꯃꯁꯥ ꯅꯥꯟꯈ꯭ꯔꯦ ꯅꯪꯒꯤ ꯊꯔꯣꯏꯁꯦ꯫ ꯆꯥꯕꯗꯣ ꯑꯣꯟꯊꯣꯛꯅ ꯍꯥꯎꯒꯗꯕ ꯃꯥꯜꯂꯤ꯫" "ꯍꯥꯎꯕꯅꯤ ꯏꯅꯝꯃ, ꯃꯁꯥ ꯅꯥꯜꯂꯤꯁꯤꯗꯤ꯫ ꯑꯩꯅ ꯐꯖꯅ ꯆꯥꯝꯊꯣꯛꯈ꯭ꯔꯕꯅꯦ ꯈꯨꯟꯕ ꯂꯣꯏꯔꯒ꯫" "ꯐꯩ ꯐꯩ, ꯁꯨꯃꯥꯏꯅ ꯃꯁꯥ ꯅꯥꯟꯅ ꯌꯣꯟꯕꯁꯤꯅ ꯃꯤꯅꯁꯨ ꯄꯥꯝꯕ ꯍꯦꯟꯅꯕꯅꯤ꯫ ꯍꯣꯏ ꯏꯅꯝꯃ, ꯁꯦ, ꯁꯤꯗ ꯂꯩꯔꯦ꯫ ꯁꯦꯜꯁꯤꯁꯨ ꯄꯨꯈ꯭ꯔꯣ, ꯑꯗꯨꯗꯤ ꯅꯪꯒꯤꯁꯦ 50 ꯇꯥꯔꯦꯅꯦꯀꯣ꯫" "ꯍꯣꯏ ꯏꯅꯝꯃ꯫" ꯄꯤꯔꯛꯂꯤꯕ ꯁꯦꯜꯗꯨ ꯂꯧꯁꯤꯟꯗꯨꯅ, "ꯆꯠꯂꯨꯈꯤꯒꯦ ꯏꯅꯝꯃ, ꯍꯥꯎꯅ ꯆꯥꯕꯤꯍꯧꯔꯣ, ꯅꯆꯜꯁꯨ ꯂꯣꯏꯅ ꯁꯤꯠꯆꯔꯒꯦ꯫" ꯑꯁꯤ ꯍꯥꯏꯗꯨꯅ ꯃꯈꯥ ꯇꯥꯅ ꯑꯃꯨꯛ ꯂꯥꯎ ꯂꯥꯎꯗꯨꯅ ꯂꯥꯛꯏ꯫ ꯍꯅꯨꯕꯤ ꯑꯃꯅ, "ꯍꯥꯏ, ꯕꯦꯝꯃ, ꯉꯥꯏꯈꯣꯅꯦ ꯅꯪꯕꯣ, ꯅꯕꯣꯛꯁꯨ ꯊꯔꯣꯏꯗꯣ ꯈꯔ ꯂꯧꯍꯧꯒꯦ꯫" "ꯑꯕꯣꯛ, ꯀꯧꯇꯥ ꯀꯌꯥ ꯂꯧꯗꯣꯏꯅꯣ?" "ꯑꯃꯈꯛꯇꯅꯤꯗ ꯑꯕꯣꯛꯀꯤꯗꯤ꯫ ꯅꯍꯥꯟꯗꯒꯤ ꯏꯁꯨ ꯑꯃ ꯂꯩꯔꯤꯗꯨꯅ ꯊꯔꯣꯏ ꯊꯣꯡꯉꯣꯅ ꯍꯥꯏꯕ꯫ ꯑꯕꯣꯛꯁꯨ ꯑꯍꯜꯒ ꯑꯣꯏꯁꯤꯜꯂꯛꯄꯒ ꯈꯨꯟꯕꯗꯣ ꯍꯦꯛ ꯆꯠꯄ ꯉꯝꯗ꯭ꯔꯦ꯫ ꯑꯗꯨꯅ ꯏꯁꯨꯗꯒꯤ ꯂꯩꯔꯤꯕꯁꯤꯅꯤ꯫" "ꯑꯕꯣꯛ, ꯁꯦ, ꯁꯤꯗ ꯂꯩꯔꯦ꯫ ꯀꯌꯥꯅꯣ ꯅꯪꯒꯤꯁꯤꯕꯣ?" "25ꯅꯦ ꯑꯕꯣꯛ꯫" "ꯑꯣ, ꯁꯦ, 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 30 ꯁꯤꯗꯒꯤ ꯂꯧꯔꯣꯁꯦ꯫" ꯂꯟꯆꯦꯟꯕꯤ ꯁꯦꯜ 5 ꯑꯗꯨ ꯑꯍꯜ ꯑꯗꯨꯗ ꯍꯜꯂꯝꯗꯨꯅ ꯃꯈꯥ ꯇꯥꯅ ꯑꯃꯨꯛ ꯊꯧꯗꯨꯅ ꯆꯠꯈ꯭ꯔꯦ꯫ ꯑꯍꯜ ꯅꯨꯄꯤ ꯑꯗꯨꯅ ꯁꯣꯜꯍꯧꯏ, "ꯀꯌꯥꯗ ꯅꯤꯡꯊꯤꯔꯤꯕꯅꯣ꯫ ꯃꯩꯇꯩ ꯅꯨꯄꯤ ꯁꯅꯨꯔꯥꯅꯤ ꯍꯥꯏꯕꯗ ꯅꯣꯞꯇꯦ꯫ ꯃꯥꯏꯊꯣꯡꯅ ꯀꯌꯥꯗ ꯐꯖꯔꯤꯕ꯫ ꯉꯥꯡꯇꯛ ꯇꯧꯅ ꯃꯁꯝ ꯑꯁꯤꯅ ꯀꯌꯥꯗ ꯖꯨꯝ ꯖꯨꯝ ꯇꯥꯈꯩ ꯁꯥꯡꯂꯤꯕ꯫ ꯂꯩꯁꯥꯕꯤ ꯃꯥꯅ ꯑꯁꯨꯝꯅ ꯆꯠꯇꯅ ꯊꯔꯣꯏꯒ ꯌꯣꯟꯕꯁꯤ ꯍꯧꯖꯤꯛ ꯃꯇꯝꯗꯗꯤ ꯑꯇꯥꯡꯕꯅꯤ꯫ ꯒ꯭ꯌꯥꯟ ꯇꯥꯕꯤ ꯌꯨꯝ ꯀꯣꯏꯒꯗꯕꯤ ꯅꯨꯄꯤ ꯍꯥꯏꯕꯗꯨ ꯃꯈꯣꯏꯒꯨꯝꯕꯁꯤꯡ ꯑꯐꯕꯗ ꯑꯣꯏꯔꯁꯅꯨ꯫" ꯑꯁꯨꯝꯅ ꯁꯨꯝ ꯌꯣꯜꯂꯛꯄꯅ ꯊꯔꯣꯏ ꯑꯗꯨꯁꯨ ꯂꯣꯏꯒꯗꯧꯔꯦ꯫ ꯂꯟꯆꯦꯟꯕꯤ ꯃꯗꯣꯝꯆꯥ ꯁꯥꯈꯤ ꯍꯣꯏꯗ ꯂꯥꯛꯏ꯫ "ꯏꯗꯣꯝꯆꯥ, ꯏꯗꯣꯝꯆꯥꯎ!" "ꯇꯥꯔꯦ, ꯇꯥꯔꯦ, ꯊꯣꯛꯂꯛꯑꯒꯦ꯫ ꯂꯟ, ꯅꯪ ꯑꯣꯏꯔꯦ?" "ꯍꯣꯏ ꯏꯗꯣꯝꯆꯥ, ꯉꯁꯥꯏ ꯊꯔꯣꯏ ꯂꯧꯒꯦ ꯍꯥꯏꯕꯗꯨꯗ꯫" "ꯍꯣꯏꯅꯦ, ꯅꯪ ꯉꯥꯏꯍꯥꯛ ꯂꯩꯔꯝꯃꯨꯀꯣ, ꯑꯩ ꯄꯥꯇ꯭ꯔ ꯄꯨꯊꯣꯔꯛꯈꯤꯒꯦ꯫" ꯁꯥꯈꯤ ꯄꯥꯇ꯭ꯔ ꯑꯃ ꯄꯨꯊꯣꯔꯛꯇꯨꯅ, "ꯁꯦ, ꯁꯦ, ꯁꯤꯗ ꯑꯣꯜꯂꯣ꯫ ꯅꯪꯕꯨ ꯉꯁꯥꯏ ꯊꯔꯣꯏꯕꯨ ꯀꯌꯥꯝ ꯈꯨꯜꯂꯛꯀꯦꯅꯦ?" "ꯕꯥꯔꯇꯤꯟ ꯑꯆꯧꯕ ꯑꯅꯤ ꯈꯨꯜꯂꯛꯏ ꯏꯗꯣꯝꯆꯥ꯫" "ꯇꯥꯏꯅꯦ ꯐꯅꯗꯨꯝ ꯑꯗꯨꯗꯤ꯫" "ꯍꯣꯏ ꯏꯗꯣꯝꯆꯥ, ꯑꯩꯈꯣꯏ ꯁꯤꯅꯀꯣ ꯇꯟꯃꯟꯕ ꯍꯥꯏꯗꯨꯅꯤ, ꯈꯨꯜꯂꯒ ꯆꯥꯕ ꯐꯥꯎꯕ ꯇꯟꯕ꯫ ꯕꯦꯝꯃ, ꯁꯦ, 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 ꯅꯪꯒꯤ ꯁꯦꯜ 50 ꯇꯥꯔꯝꯃꯅꯤ꯫" "ꯏꯗꯣꯝꯆꯥ, ꯑꯗꯨꯗꯤ ꯑꯩꯁꯨ ꯑꯃꯨꯛ ꯆꯠꯂꯨꯈꯤꯒꯦ, ꯅꯨꯃꯤꯠꯁꯨ ꯇꯥꯈ꯭ꯔꯦ꯫" ꯅꯨꯃꯤꯠ ꯑꯁꯤꯃꯁꯨ ꯑꯁꯨꯝꯅ ꯑꯗꯨꯃꯛ ꯍꯧꯈ꯭ꯔꯦ꯫ ꯑꯌꯨꯛꯅꯤ꯫ ꯊꯔꯣ ꯃꯆꯥꯅꯨꯄꯤ ꯑꯌꯤꯡꯕꯤꯒꯤ ꯀꯥꯗ ꯆꯪꯂꯛꯇꯨꯅ ꯐꯩꯖꯨꯞ ꯑꯗꯨ ꯆꯤꯡꯊꯣꯛꯏ꯫ "ꯍꯧꯒꯠꯂꯣꯗꯤ ꯍꯧꯒꯠꯂꯣꯗꯅ, ꯑꯁꯨꯛ ꯑꯅꯝ ꯀꯟꯕ ꯑꯉꯥꯡꯁꯤꯕꯨ ꯀꯔꯤꯅꯣ? ꯏꯃꯥꯁꯤꯅ ꯍꯥꯏꯔꯤꯁꯦ ꯀꯔꯤ ꯂꯩ ꯈꯟꯗꯕꯤ ꯑꯗꯨꯝ ꯇꯨꯝꯃꯒ ꯂꯩꯕ ꯉꯝꯃꯤ ꯍꯥꯏꯕꯅꯤꯗ꯫ ꯅꯪ ꯀꯣ ꯀꯔꯥ ꯑꯃ ꯍꯦꯜꯂꯕꯅꯤ꯫" "ꯀꯩꯅꯣ ꯏꯃꯥ, ꯐꯩꯖꯨꯞꯀ ꯆꯤꯡꯊꯣꯔꯛꯏꯗꯨꯕꯣ?" "ꯏꯪꯉꯀꯥꯟꯁꯤꯗ ꯊꯧ ꯌꯥꯝ ꯂꯩꯇꯦ ꯑꯩꯈꯣꯏ ꯏꯃꯥꯁꯦ꯫" "ꯑꯣ, ꯑꯩꯁꯦ ꯊꯧ ꯂꯩꯇ꯭ꯔꯦꯕ꯫ ꯈꯪꯅꯤ, ꯈꯪꯅꯤ ꯑꯗꯨꯗꯤ꯫ ꯊꯧ ꯊꯤꯕ ꯇꯥꯔꯦꯗꯅ ꯍꯧꯖꯤꯛ꯫" ꯑꯁꯤ ꯍꯥꯏꯗꯨꯅ ꯐꯩꯖꯨꯞ ꯆꯤꯡꯈꯠꯀꯦ ꯇꯧꯔꯤꯕ ꯃꯆꯥꯅꯨꯄꯤꯕꯨ ꯁꯣꯔꯣ ꯁꯣꯔꯣ ꯂꯥꯎꯅ ꯂꯩꯕꯥꯛ ꯃꯈꯥꯗꯨꯗ ꯆꯤꯡꯊꯩ꯫ "ꯇꯁ, ꯀꯝꯗꯧꯏ? ꯑꯉꯥꯡ ꯅꯪꯅ ꯍꯦꯛꯇ ꯇꯧꯔꯤꯉꯩ ꯌꯥꯒꯗ꯭ꯔꯣ? ꯆ, ꯑꯩꯈꯣꯏ ꯃꯥꯁꯤ ꯉꯥꯎꯗ꯭ꯔꯥ ꯌꯦꯡꯉꯣꯕ꯫ ꯍꯩ, ꯇꯥꯅꯤꯡꯗꯦꯀꯣ, ꯇꯥꯅꯤꯡꯗꯦ ꯍꯥꯏꯔꯤꯕꯁꯤ꯫ ꯍꯧꯖꯤꯛ ꯐꯥꯎꯕ ꯀꯅꯥꯅ ꯇꯨꯝꯅꯔꯤꯒꯦ, ꯍꯥ? ꯅꯪꯁꯤ ꯑꯉꯥꯡ ꯄꯤꯁꯛ ꯅꯠꯇ꯭ꯔꯕꯅꯤꯅꯦꯍꯦ꯫ ꯈꯨꯗꯣꯝꯕꯤꯅ ꯊꯤꯜꯂ ꯊꯤꯜꯂꯒ ꯇꯥꯛꯂ ꯐꯥꯎ ꯇꯧꯅꯤꯡꯗꯦꯕ꯫ ꯅꯇꯟ ꯇꯟꯕꯅꯗꯤ ꯃꯤ ꯑꯣꯏꯔꯣꯏ, ꯈꯪꯉꯦꯗꯅ꯫ ꯅꯆꯦ ꯂꯟꯆꯦꯟꯕꯤ ꯍꯣꯏꯒꯤ ꯃꯇꯧ ꯇꯝꯖꯧꯅꯦꯍꯦ꯫ ꯆꯠꯂꯣ, ꯅꯆꯤꯟ ꯅꯌꯥꯗꯣ ꯁꯦꯡꯗꯣꯛꯇꯨꯅ ꯆꯔꯥꯗꯣ ꯋꯥꯜꯂꯒꯅꯦ ꯂꯧꯕꯨꯛꯇ ꯊꯔꯣꯏ ꯈꯨꯜꯂꯨꯒꯗꯕꯅꯤ꯫" "ꯉꯝꯃꯔꯣꯏ, ꯉꯝꯃꯔꯣꯏ꯫ ꯍ, ꯏꯊꯟꯗ ꯆꯠꯄꯒ ꯂꯧꯕꯨꯛꯇꯨꯗ꯫ ꯑꯗꯨꯗꯁꯨ ꯅꯠꯇꯅ ꯈꯨꯖꯤꯟꯒ ꯀꯛꯏ ꯂꯣꯏꯅ ꯆꯨꯈꯤꯅꯤ꯫ ꯇꯜꯂꯦ ꯑꯩ꯫" "ꯀꯔꯤꯒꯤ ꯉꯝꯃꯣꯏꯗꯧꯔꯤꯕ? ꯅꯊꯤꯕꯣꯡꯗꯣ ꯆꯥꯕꯗꯗꯤ ꯈꯨꯠ ꯑꯅꯤ ꯆꯪꯗꯦꯗ ꯈꯥꯛꯏꯅꯦ꯫ ꯃꯤ ꯆꯥꯔꯤ ꯆꯥꯗꯦ ꯈꯪꯗꯈꯩ꯫ ꯑꯗꯨꯒ ꯊꯕꯛ ꯇꯧꯕꯗꯅ ꯃꯔꯩꯒ ꯌꯦꯠꯄ ꯁꯥꯗꯅ꯫ ꯏꯁ! ꯈꯨꯖꯤꯟ ꯀꯛꯏ ꯆꯨꯅꯤ ꯀꯥꯏꯅ ꯄꯥꯈꯠꯂꯤꯕ꯫ ꯅꯪꯕꯨ ꯀꯌꯥꯝ ꯅꯨꯡꯉꯥꯏꯕ ꯃꯆꯥ ꯃꯁꯨꯅꯣ, ꯍꯥ? ꯑꯗꯨꯝꯅ ꯍꯥꯏꯕ ꯁꯥꯔꯤꯕꯗꯨꯕꯣ? ꯆꯥꯕꯗꯅ ꯃꯤꯅ ꯆꯥꯈꯤꯅꯤꯗꯅ ꯅꯊꯟ ꯆꯥꯅꯕ ꯍꯣꯠꯅꯩ꯫ ꯑꯗꯨꯒ ꯊꯕꯛ ꯑꯃ ꯇꯧꯕꯗꯅ ꯅꯊꯟ ꯇꯧꯕ ꯇꯜꯂꯤꯕꯅꯤꯅꯦ, ꯍꯥ? ꯅꯊꯟꯗ ꯆꯠꯄꯗꯣ ꯇꯜꯂꯒꯅ ꯅꯆꯦ ꯂꯟꯆꯦꯟꯕꯤꯒ ꯆꯠꯄꯗ ꯍꯦꯛ ꯏꯟꯅꯈꯣ꯫" "ꯃꯥꯒ ꯆꯠꯃꯤꯟꯅꯕꯗꯤ ꯀꯩꯗꯧꯕ?" "ꯅꯃꯥ ꯑꯩꯅ ꯆꯠꯂꯗꯤ ꯆꯥꯅꯕ ꯊꯤꯕꯣꯡꯁꯤꯅ ꯀꯅꯥꯅ ꯊꯣꯡꯕꯤꯗꯧꯔꯤꯕ? ꯊꯕꯛꯁꯨ ꯇꯧꯕ, ꯆꯥꯛꯁꯨ ꯊꯣꯡꯉꯨ ꯍꯥꯏꯕ, ꯀꯅꯥꯅꯕꯨ ꯄꯨꯕ ꯊꯥꯡꯕ ꯉꯝꯗꯧꯔꯤꯕꯒꯦꯕ, ꯍꯥ? ꯅꯃꯥ ꯑꯩꯕꯨ ꯑꯃꯨꯛ ꯂꯧꯇꯥꯅꯔꯤꯅꯦꯕ, ꯊꯔꯣꯏ ꯈꯔꯇꯪ ꯈꯨꯜꯂꯨ ꯍꯥꯏꯕꯁꯤꯗ꯫ ꯕꯦꯝꯃ, ꯅꯪ ꯆꯩꯔꯝꯗ ꯊꯣꯡꯒꯣꯡ ꯁꯥꯅꯨꯀꯣ, ꯁꯥꯅꯨ ꯍꯥꯏꯔꯤꯕꯁꯤꯅꯤ ꯑꯩꯅ꯫ ꯍꯦ, ꯆꯠꯂꯣ, ꯉꯥꯡꯗꯅ ꯂꯩꯕꯅ ꯀꯥꯟꯅꯔꯣꯏ ꯉꯁꯤꯗꯤ ꯅꯪ꯫" "ꯍꯣꯏ, ꯌꯥꯔꯦ, ꯆꯠꯆꯔꯒꯦ, ꯁꯨꯝ ꯉꯥꯡꯗꯅ ꯂꯩ꯫ ꯑꯩꯅ ꯋꯥꯍꯩ ꯑꯃ ꯍꯥꯏꯕꯗ ꯆꯥꯝꯃ ꯆꯥꯝꯃ ꯉꯥꯡꯕ ꯑꯣꯏꯅ ꯍꯦꯛ ꯇꯧꯔꯗꯅ꯫" ꯑꯌꯤꯡꯕꯤ ꯃꯈꯨꯠꯇ ꯊꯔꯣꯏ ꯍꯥꯞꯄꯒꯤ ꯀꯣꯟ ꯑꯃ ꯄꯥꯏꯗꯨꯅ ꯇꯟꯅ ꯇꯟꯅ ꯊꯣꯡꯒꯥꯜꯗ ꯊꯣꯛꯂꯛꯏ꯫ "ꯑꯩꯈꯣꯏ ꯃꯥꯁꯤꯗꯤꯕ, ꯃꯆꯥ ꯑꯩꯁꯦ ꯅꯨꯡꯉꯥꯏꯅ ꯂꯩꯈ꯭ꯔꯅꯤ ꯄꯥꯈꯠꯇꯅ ꯊꯕꯛ ꯑꯗꯨꯝ ꯇꯧꯍꯟꯕꯅꯦꯕ ꯑꯩꯉꯣꯟꯁꯤꯗ꯫ ꯑꯦ, ꯏꯆꯦ ꯂꯟꯅꯤꯅꯦ, ꯀꯧꯔꯒꯦ ꯍꯦꯛꯇ꯫ ꯆꯦ ꯂꯟ, ꯑꯃꯨꯛꯇ ꯉꯥꯏꯕꯤꯈꯨꯋꯣ꯫" ꯑꯌꯤꯡꯕꯤ ꯂꯟꯆꯦꯟꯕꯤꯒꯤ ꯃꯅꯥꯛꯇ ꯆꯪꯁꯤꯜꯂꯛꯇꯨꯅ, "ꯆꯦ ꯂꯟ, ꯊꯔꯣꯏ ꯈꯨꯟꯕ ꯆꯠꯇꯣꯏ ꯅꯠꯇ꯭ꯔꯣ?" "ꯆꯠꯀꯦꯅ ꯊꯣꯛꯂꯛꯏꯅꯦ, ꯅꯪꯗꯤ ꯀꯥꯏꯗꯅꯣ?" "ꯑꯩꯁꯨ ꯊꯔꯣꯏ ꯈꯨꯟꯕ ꯆꯠꯂꯨꯁꯦꯅ ꯏꯆꯦ ꯀꯧꯕ ꯂꯥꯛꯀꯦ ꯇꯧꯔꯤꯅꯦ꯫ ꯑꯩꯈꯣꯏ ꯃꯥꯅ ꯊꯔꯣꯏ ꯈꯨꯜꯂꯨꯁꯣꯌꯦ꯫" "ꯐꯔꯦ, ꯐꯔꯦ, ꯑꯗꯨꯗꯤ ꯏꯆꯦꯒ ꯄꯨꯟꯅ ꯈꯨꯜꯂꯨꯔꯁꯤ ꯂꯥꯛꯑꯣ꯫" ꯑꯅꯤꯗꯨ ꯋꯥꯔꯤ ꯁꯥꯟꯅ ꯁꯥꯟꯅꯗꯅ ꯂꯥꯛꯄꯅ ꯂꯧꯕꯨꯛ ꯑꯗꯨ ꯌꯧꯔꯛꯂꯦ꯫ ꯇꯞꯅ ꯇꯞꯅ ꯀꯨꯝꯊꯔꯛꯇꯨꯅ ꯂꯧꯄꯥꯛ ꯑꯗꯨꯗꯒꯤ ꯊꯔꯣꯏ ꯑꯗꯨ ꯈꯨꯜꯂꯤ꯫ ꯑꯌꯤꯡꯕꯤꯗꯤ ꯉꯁꯤꯅ ꯑꯍꯥꯟꯕ ꯑꯣꯏꯕꯅꯤꯅ ꯁꯨꯝ ꯅꯣꯟꯊꯔꯒ ꯂꯩꯕꯗꯨꯗ ꯋꯥꯔꯗꯨꯅ ꯋꯥ ꯉꯥꯡꯕ ꯍꯧꯔꯛꯏ꯫ "ꯑꯁ, ꯈ꯭ꯋꯥꯡꯒ ꯂꯣꯏ ꯇꯦꯛꯑꯦꯗ꯫ ꯑꯣꯟꯊꯣꯛꯅꯁꯨ ꯋꯥꯈ꯭ꯔꯦ꯫ ꯆꯦ ꯂꯟ, ꯅꯥꯗ꯭ꯔꯣ ꯅꯈ꯭ꯋꯥꯡꯒꯗꯣ ꯑꯝꯇ?" ꯂꯟꯆꯦꯟꯕꯤ ꯇꯞꯅ ꯅꯣꯛꯐꯦꯠ ꯇꯧꯔꯛꯇꯨꯅ, "ꯋꯥꯗꯦꯗ, ꯈꯨꯟꯕ ꯍꯧꯗ ꯉꯥꯏꯔꯤꯁꯤꯕꯨ ꯅꯪꯕꯨ ꯋꯥꯕ꯭ꯔꯅꯦ?" "ꯋꯥꯔꯦꯗ, ꯈ꯭ꯋꯥꯡꯒ ꯂꯣꯏ ꯇꯦꯛꯇꯧꯔꯕ ꯖꯥꯠ꯫ ꯑꯍꯥꯟꯕ ꯑꯣꯏ ꯇꯧꯔꯤꯅꯤ꯫ ꯑꯗꯨ ꯆꯦꯂꯥꯏ, ꯅꯪꯅ ꯑꯗꯨ ꯌꯥꯝ ꯊꯕꯛ ꯀꯜꯂꯤꯗꯨ ꯀꯩꯒꯤꯅꯣ? ꯊꯔꯣꯏ ꯌꯣꯟꯕꯒꯤ ꯁꯦꯜꯁꯤꯡꯗꯨꯕꯨ ꯀꯥꯏꯗ ꯊꯝꯃꯤꯅꯣꯕ? ꯅꯨꯡꯇꯤꯒꯤꯁꯨ ꯈꯨꯟꯕ ꯆꯠꯂꯤ, ꯊꯝꯐꯝꯕꯨ ꯂꯩꯔꯝꯃꯔꯣꯏ꯫" "ꯀꯟꯗꯦꯗ, ꯀꯅꯥ ꯍꯥꯏꯅꯣ? ꯊꯔꯣꯏ ꯌꯣꯟꯕꯒꯤ ꯁꯦꯜꯕꯨꯗꯤ ꯂꯩꯗ꯫" "ꯏꯁ, ꯊꯕꯛ ꯀꯟꯗꯦ ꯀꯥꯏꯅ ꯂꯩꯀꯥꯏꯁꯤꯅ ꯅꯆꯦ ꯂꯟꯆꯦꯟꯕꯤꯒꯤ ꯃꯇꯧ ꯇꯝꯃꯣꯅ ꯂꯣꯏꯅ ꯍꯥꯏꯅꯔꯤꯕꯁꯤꯗ꯫ ꯑꯩꯕꯨꯛꯇ ꯉꯥꯛꯇꯪ ꯇꯨꯝꯕꯗꯣ ꯌꯥꯗꯦ꯫ ꯊꯕꯛ ꯇꯧꯔꯨ ꯂꯥꯎꯁꯤꯅ ꯑꯩꯈꯣꯏ ꯃꯥꯁꯤꯅ ꯀꯣꯏꯂꯥꯎ ꯂꯥꯎꯗꯅ ꯂꯩꯗꯣꯏꯕ꯫ ꯍꯧꯖꯤꯛꯐꯥꯎꯗꯅꯦ ꯐꯃꯨꯡꯗꯒꯤ ꯆꯤꯡꯊꯔꯤꯅꯦ, ꯍꯧꯒꯠꯇꯦꯅ꯫" ꯑꯅꯤꯗꯨ ꯋꯥꯔꯤ ꯁꯥꯟꯅ ꯁꯥꯟꯅ ꯊꯔꯣꯏ ꯑꯗꯨ ꯈꯨꯜꯂꯤ꯫ ꯉꯥꯛꯇꯪ ꯂꯩꯕꯒ ꯑꯌꯤꯡꯕꯤꯗꯤ ꯋꯥꯔꯦ, ꯀꯣꯟꯅꯔꯅꯤ ꯍꯥꯏꯗꯅ ꯑꯈꯨꯟꯕ ꯊꯔꯣꯏ ꯈꯔꯗꯨ ꯄꯨꯗꯨꯅ ꯀꯥꯈꯠꯈ꯭ꯔꯦ꯫ ꯂꯟꯆꯦꯟꯕꯤ ꯂꯧꯄꯥꯛꯇꯨꯗ ꯃꯊꯟꯇ ꯑꯃꯨꯛ ꯊꯔꯣꯏ ꯑꯗꯨꯕꯨ ꯈꯨꯜꯍꯧꯏ꯫ ꯊꯔꯣꯏ ꯈꯨꯟꯕ ꯍꯥꯏꯕꯁꯤꯅ ꯂꯟꯆꯦꯟꯕꯤꯒꯤ ꯁꯤꯟꯐꯝ ꯑꯃ ꯑꯣꯏꯖꯔꯤꯕꯅꯤ꯫ ꯑꯁꯣꯝꯗꯅ ꯀꯝꯗꯧꯔꯤ, ꯀꯦꯇꯨꯀꯤ ꯑꯗꯨ ꯂꯟꯆꯦꯟꯕꯤꯒꯤ ꯏꯃꯨꯡ ꯑꯗꯨꯗ ꯆꯪꯂꯛꯏ꯫ ꯂꯟꯆꯦꯟꯕꯤ ꯃꯣꯟ ꯑꯗꯨ ꯍꯥꯏꯒꯠꯇꯨꯅ ꯌꯦꯡꯏ꯫ "ꯂꯩꯇꯦꯅꯦ ꯁꯤꯁꯨ, ꯀꯥꯏꯗꯕꯨ ꯊꯝꯃꯤꯅꯣ? ꯁꯦꯜꯁꯦ ꯌꯥꯝ ꯍꯩꯅꯕꯨ ꯊꯝꯃꯤ, ꯃꯣꯝꯄꯥꯛ ꯃꯈꯥꯁꯤꯗꯁꯨ ꯂꯩꯇꯦꯅꯦ꯫ ꯈꯨꯌꯥꯁꯤꯗ ꯑꯃꯨꯛ ꯌꯦꯡꯒꯦ꯫" ꯀꯦꯇꯨꯀꯤ ꯅꯣꯛꯐꯦꯠ ꯇꯧꯗꯨꯅ, "ꯁꯤꯗ ꯂꯩꯔꯦꯗꯅ, ꯑꯩꯅ ꯉꯁꯥꯏꯗꯒꯤ ꯋꯥꯅ ꯊꯤꯔꯤꯁꯤꯗꯤ꯫ ꯐꯅ ꯑꯗꯨꯝ ꯐꯔꯦ, ꯍꯣꯔꯦꯟꯗꯤ ꯀꯩꯊꯦꯜ ꯆꯠꯇꯨꯅ ꯑꯅꯧ ꯑꯄꯦꯠ ꯈꯤꯇ ꯌꯦꯡꯂꯨꯈꯤꯒꯦ꯫ ꯑꯁ, ꯃꯗꯨꯒꯤ ꯊꯔꯣꯏ ꯈꯨꯟꯕꯤꯗꯣ ꯑꯃꯨꯛ ꯂꯥꯛꯄ ꯇꯥꯔꯦ꯫ ꯏꯁꯣꯞ ꯑꯃꯨꯛ ꯁꯣꯞꯅꯕ ꯁꯣꯏꯗ꯭ꯔꯦ ꯑꯩ꯫" ꯑꯁꯤ ꯍꯥꯏꯅ ꯀꯦꯇꯨꯀꯤ ꯂꯟꯆꯦꯟꯕꯤꯒꯤ ꯌꯨꯝ ꯑꯗꯨꯗꯒꯤ ꯊꯣꯛꯂꯛꯏ꯫ ꯇꯥꯟꯖꯥ ꯆꯥꯅꯕ ꯍꯥꯏꯕꯗꯨꯅꯤ꯫ ꯃꯃꯥꯆꯧꯕꯤꯅ ꯃꯈꯣꯏ ꯌꯨꯝꯗꯒꯤ ꯆꯦꯟꯆꯠ ꯇꯧꯅ ꯆꯠꯈ꯭ꯔꯤꯕꯗꯨ ꯂꯟꯆꯦꯟꯕꯤꯅ ꯎꯍꯧꯔꯦ꯫ "ꯀꯩꯅꯣ, ꯏꯃꯥꯆꯧꯕꯤꯁꯤꯅ ꯑꯩꯈꯣꯏ ꯌꯨꯝꯂꯣꯝꯗꯒꯤ ꯍꯥꯊꯨ ꯍꯥꯊꯨ ꯆꯦꯟꯆꯠ ꯇꯧꯅ ꯆꯠꯈ꯭ꯔꯤꯁꯤꯅ?" ꯃꯥꯁꯨ ꯋꯥꯈꯜ ꯈꯟꯅ ꯈꯟꯅ ꯏꯃꯨꯡꯗ ꯆꯪꯂꯛꯏ꯫ ꯃꯥꯒꯤ ꯐꯃꯨꯡ ꯑꯗꯨꯗ ꯐꯝꯗꯨꯅ ꯃꯃꯥꯏꯗꯒꯤ ꯍꯨꯃꯥꯡꯁꯤꯡ ꯑꯗꯨ ꯇꯩꯊꯣꯛꯆꯩ꯫ "ꯁꯥꯏ ꯅꯨꯡꯁꯥꯁꯤꯁꯨ, ꯃꯤꯒ ꯂꯣꯏ ꯁꯤꯕ ꯇꯥꯔꯦ꯫ ꯃꯔꯨꯞꯀꯤ ꯁꯦꯜꯁꯦ ꯊꯤꯟꯗꯣꯛꯂꯨꯔꯒ ꯍꯜꯂꯛꯑꯒ ꯊꯔꯣꯏꯁꯤꯡꯁꯦ ꯑꯃꯨꯛ ꯆꯥꯝꯊꯣꯛꯂꯨꯔꯒꯦ꯫ ꯑꯗꯨꯒ ꯍꯌꯦꯡ ꯑꯌꯨꯛꯇ ꯀꯩꯊꯦꯜꯗ ꯌꯣꯜꯂꯨꯔꯒꯦ꯫ ꯍꯌꯦꯡꯗꯤ ꯍꯦꯛꯇ꯫" ꯑꯁꯤ ꯈꯟꯅ ꯃꯥꯅ ꯉꯁꯥꯏ ꯃꯔꯨꯞꯀꯤ ꯁꯦꯜꯅꯤ ꯍꯥꯏꯅ ꯊꯝꯂꯝꯕ ꯃꯐꯝ ꯑꯗꯨꯗ ꯌꯦꯡꯉꯤ꯫ "ꯑꯦ, ꯀꯩꯅꯣ, ꯁꯤꯗ ꯅꯠꯇ꯭ꯔꯅꯦ ꯑꯩꯅ ꯉꯁꯥꯏ ꯊꯝꯂꯝꯂꯤꯕꯗꯨꯕꯣ? ꯂꯩꯔꯝꯗ꯭ꯔꯤꯁꯤꯅ ꯀꯥꯏꯗ ꯊꯝꯂꯝꯂꯕ ꯑꯩꯗꯤ? ꯃꯐꯝꯒ ꯑꯣꯟꯅꯔꯕ ꯖꯥꯠꯂꯅꯦ? ꯃꯣꯟ ꯃꯈꯥꯁꯤꯗꯁꯨ ꯂꯩꯇꯦꯅꯦ꯫ ꯑꯁ, ꯃꯊꯥ ꯁꯥꯗꯧꯔꯤꯗ꯫" ꯃꯐꯝ ꯑꯣꯟꯅꯕ꯭ꯔꯥ ꯈꯟꯅ ꯌꯦꯡꯉꯤ, ꯌꯦꯡꯕ ꯈꯛꯇꯅꯤ, ꯐꯪꯕꯗꯤ ꯅꯠꯇꯦ꯫ ꯀꯔꯥꯏꯗꯒꯤꯗꯤ ꯐꯪꯒꯅꯤ ꯍꯨꯔꯥꯟꯕꯤ, ꯁꯨꯗꯅ ꯅꯨꯡꯉꯥꯏꯅ ꯍꯤꯡꯕ ꯄꯥꯝꯕꯤ ꯃꯍꯥꯛꯅ ꯍꯨꯈ꯭ꯔꯒ? ꯂꯟꯆꯦꯟꯕꯤ ꯇꯞꯅ ꯃꯊꯥ ꯁꯥꯅ ꯐꯃꯨꯡ ꯑꯗꯨꯗ ꯐꯝꯊꯖꯩ꯫ ꯃꯤꯠꯂꯨꯗꯒꯤꯁꯨ ꯄꯤꯔꯥꯡ ꯑꯗꯨ ꯈꯔꯁꯨ ꯃꯃꯥꯏꯊꯛꯇ ꯁꯤꯟꯊꯔꯛꯏ꯫ ꯑꯩꯅ ꯀꯅꯥꯗ ꯀꯔꯤ ꯂꯥꯟꯕꯒꯦ? ꯑꯁꯨꯛ ꯋꯥꯕ, ꯈꯥꯡꯕ ꯉꯝꯗ꯭ꯔꯕ ꯊꯧꯗꯣꯛꯁꯤꯡ ꯑꯁꯤꯕꯨ ꯊꯣꯛꯍꯟꯕꯤꯔꯤꯕꯅꯣ? ꯑꯩꯕꯨ ꯍꯧꯖꯤꯛ ꯀꯅꯥꯗꯒꯤ ꯃꯔꯨꯞꯀꯤ ꯁꯦꯜ ꯑꯁꯤꯕꯨ ꯊꯥꯡꯒꯗꯧꯔꯤꯕꯅꯣ? ꯑꯩꯅ ꯀꯌꯥꯗ ꯋꯥꯅ ꯁꯥꯈ꯭ꯔꯕ ꯅꯨꯡꯁꯥꯗ ꯃꯩꯁꯥ ꯈꯪꯗ ꯊꯔꯣꯏ ꯈꯨꯟꯗꯨꯅ ꯇꯥꯟꯖꯕ ꯁꯦꯜꯗꯨ ꯍꯨꯔꯥꯟꯈ꯭ꯔꯕ? ꯃꯥꯅꯤ, ꯏꯃꯥꯆꯧꯕꯤꯅ ꯂꯧꯕ ꯅꯠꯇꯅ ꯀꯅꯥꯝꯇ ꯂꯩꯇꯦ꯫ ꯉꯁꯥꯏ ꯌꯨꯝꯁꯤꯗꯒꯤ ꯆꯠꯈ꯭ꯔꯤꯕꯗꯣ ꯁꯦꯜ ꯑꯗꯨ ꯂꯧꯕ ꯂꯥꯛꯂꯝꯂꯤꯕꯅꯤ꯫ ꯐꯠꯇꯦꯗꯀꯣ ꯏꯃꯥꯆꯧꯕꯤ ꯅꯪꯁꯦ, ꯅꯆꯥꯗꯨꯒꯤ ꯁꯦꯜ ꯐꯥꯎꯕ ꯂꯧꯕ ꯉꯝꯂꯤꯕꯅꯤꯀꯣ꯫ ꯑꯩ ꯍꯪꯗꯨꯅꯗꯤ ꯌꯦꯡꯂꯒꯦ ꯏꯃꯥꯆꯧꯕꯤꯗ꯫ ꯑꯁꯤ ꯈꯟꯅ ꯀꯞꯂꯝꯕꯗꯨ ꯇꯣꯛꯇꯨꯅ ꯄꯤꯔꯥꯡ ꯑꯗꯨ ꯇꯩꯊꯣꯛꯇꯨꯅ ꯃꯃꯥꯆꯧꯕꯤ ꯍꯣꯏꯗ ꯂꯥꯛꯂꯝꯃꯤ꯫ ꯁꯨꯃꯥꯡ ꯑꯗꯨꯗꯒꯤ, "ꯏꯃꯥꯆꯧꯕꯤ, ꯏꯃꯥꯆꯧꯕꯤ!" ꯀꯦꯇꯨꯀꯤ ꯊꯣꯛꯂꯛꯇꯨꯅ, "ꯀꯅꯥꯅꯣ ꯀꯧꯔꯤꯗꯨꯕꯣ? ꯅꯨꯡꯁꯥ ꯁꯥꯔꯀꯥꯟꯁꯤꯗ ꯃꯌꯨꯝ ꯃꯌꯨꯝꯗ ꯇꯨꯝꯃꯒ ꯂꯩꯒꯦꯗꯤ ꯍꯥꯏꯗꯦ꯫ ꯑꯦ, ꯀꯩꯅꯣ ꯅꯪꯅ ꯆꯨꯔꯤ ꯈꯥꯗꯨꯅ ꯂꯦꯞꯇꯨꯅ ꯂꯩꯔꯝꯃꯤꯁꯤꯅ?" "ꯏꯃꯥꯆꯧꯕꯤ, ꯑꯩꯒꯤ ꯁꯦꯜ ꯃꯥꯡꯈ꯭ꯔꯦ꯫" "ꯀꯩ ꯆꯥꯟꯅꯔꯤꯒꯦ ꯅꯪꯒꯤ ꯁꯦꯜ ꯃꯥꯡꯈ꯭ꯔꯒ ꯑꯩꯈꯣꯏꯗ ꯂꯥꯛꯏꯁꯤꯕꯣ?" "ꯏꯃꯥꯆꯧꯕꯤ, ꯅꯪ ꯉꯁꯥꯏ ꯑꯩꯈꯣꯏ ꯌꯨꯝꯗꯒꯤ ꯆꯠꯈ꯭ꯔꯤꯗꯣ ꯁꯦꯜꯗꯨ ꯂꯧꯕꯒꯤ ꯅꯠꯇ꯭ꯔꯣ?" ꯑꯁꯤꯅ ꯑꯃꯨꯛ ꯀꯗꯥꯏꯗꯒꯤ ꯅꯔꯣꯟꯗ ꯑꯃꯨꯛ ꯎꯍꯧꯔꯤꯕꯅꯣ ꯈꯪꯗꯦ꯫ ꯍꯦꯛꯇ ꯉꯝꯅ ꯉꯝꯅꯕ ꯈꯨꯝꯕ ꯍꯥꯏꯗꯨꯅꯤ꯫ "ꯍꯦ, ꯅꯪꯒꯤꯗꯨꯗꯤ ꯑꯩꯉꯣꯟꯗ ꯑꯇꯝꯅ ꯍꯦꯛꯇ ꯍꯥꯏꯕꯅꯤꯅꯦ꯫ ꯑꯩꯅ ꯅꯪꯒꯤ ꯈꯨꯌꯥꯗꯒꯤ ꯁꯦꯜ ꯂꯧꯕꯗꯨ ꯎꯍꯧꯕ꯭ꯔꯣ ꯅꯪ? ꯍꯥ?" ꯍꯩꯃꯥ, ꯏꯁ, ꯍꯥꯏꯗꯣꯛꯎꯔꯦꯅꯦ꯫ "ꯑꯩꯅ ꯁꯦꯜ ꯂꯧꯕꯗꯨꯕꯨ ꯅꯪ ꯎꯍꯧꯕ꯭ꯔꯕ ꯅꯪ? ꯍꯥ? ꯉꯁꯥꯏ ꯑꯩꯅ ꯅꯈꯣꯏꯔꯣꯝꯗꯒꯤ ꯂꯥꯛꯂꯤꯕꯗꯨꯗꯤ ꯐꯗꯤꯒꯣꯝ ꯍꯦꯛꯂꯝꯕꯅꯤ꯫ ꯀꯌꯥꯗ ꯉꯝꯈ꯭ꯔꯕ ꯑꯉꯥꯡꯅꯣꯅꯦ ꯃꯁꯦ꯫ ꯃꯥꯒꯤ ꯁꯦꯜ ꯃꯥꯡꯉꯦ ꯍꯥꯏꯗꯅꯕꯨ ꯃꯌꯨꯝꯗ ꯐꯥꯎꯔꯤꯕ ꯑꯩꯉꯣꯟꯗ ꯍꯦꯛꯇ ꯇꯥꯏꯅꯩ ꯍꯥꯏꯕꯅꯤꯗ꯫" "ꯏꯃꯥꯆꯧꯕꯤ, ꯃꯗꯨꯒꯤ ꯁꯦꯜꯗꯨꯗꯪꯗꯤ ꯅꯆꯥꯗ ꯄꯤꯕꯤꯌꯨ꯫ ꯏꯃꯥꯆꯧꯕꯤꯅ ꯁꯦꯜ ꯆꯤꯜꯂꯕꯁꯨ ꯅꯆꯥ ꯍꯌꯦꯡ ꯊꯔꯣꯏ ꯌꯣꯟꯗꯨꯅ ꯄꯤꯖꯒꯦ꯫ ꯁꯦꯜꯗꯣ ꯉꯁꯤ ꯃꯔꯨꯞ ꯍꯨꯟꯅꯅꯕꯅꯦ꯫" "ꯍꯩ, ꯅꯪꯒꯤꯁꯦ ꯑꯩꯉꯣꯟꯗ ꯎꯁꯤꯠꯇ꯭ꯔꯤꯕ ꯍꯥꯏꯕꯗꯨꯔꯣ? ꯍꯥ? ꯅꯪꯒꯨꯝꯕꯤ ꯊꯔꯣꯏ ꯈꯔ ꯂꯝꯕꯤ ꯂꯝꯖꯥꯎꯗ ꯂꯥꯎ ꯂꯥꯎꯗꯨꯅ ꯌꯣꯜꯂꯒ ꯇꯥꯜꯂꯛꯄ ꯁꯦꯜꯗꯨ ꯑꯩꯅ ꯄꯥꯝꯂꯝꯒꯅꯤ ꯁꯤꯔꯣ? ꯍꯥ? ꯅꯪ ꯁꯦꯜ ꯀꯌꯥꯝ ꯄꯥꯏꯕ ꯃꯤ ꯑꯣꯏꯗꯅ ꯑꯩꯅ ꯍꯨꯔꯥꯟꯗꯧꯔꯤꯒꯦ? ꯑꯩꯗꯤ ꯄꯥꯏꯗ꯭ꯔꯦꯗꯤ ꯄꯥꯏꯗ꯭ꯔꯦ꯫ ꯅꯪꯒꯤ ꯁꯦꯜꯗꯣ ꯌꯥꯝꯅ ꯃꯈꯥ ꯇꯥꯔꯛꯀꯅꯨ꯫ ꯆꯠꯈ꯭ꯔꯣ, ꯆꯠꯂꯣ꯫ ꯅꯄꯣꯠꯇꯤ ꯆꯦꯛꯁꯤꯟꯖꯗ꯭ꯔꯒ ꯃꯤꯉꯣꯟꯗ ꯇꯥꯏꯅꯕ ꯁꯥꯔꯗꯅ꯫ ꯀꯩꯅꯣ ꯁꯨꯝ ꯂꯦꯞꯄꯒ ꯂꯩꯔꯤꯁꯤꯕꯣ? ꯆꯠꯂꯣꯗꯤ ꯆꯠꯂꯣꯗꯅ꯫" ꯑꯁꯤ ꯍꯥꯏꯗꯨꯅ ꯂꯟꯆꯦꯟꯕꯤꯕꯨ ꯏꯟꯕꯗ ꯉꯥꯛꯄ ꯉꯝꯍꯧꯗ꯭ꯔꯗꯨꯅ ꯇꯨꯁꯤꯜꯂꯤ꯫ ꯂꯟꯆꯦꯟꯕꯤꯗꯨ ꯁꯨꯃꯥꯡ ꯑꯗꯨꯗ ꯍꯟꯅ ꯌꯦꯡꯂꯝꯗ ꯆꯪꯈꯤ꯫ ꯀꯦꯇꯨꯀꯤꯗꯨ ꯂꯟꯆꯦꯟꯕꯤ ꯇꯞꯅ ꯍꯧꯒꯠꯇꯨꯅ ꯏꯃꯨꯡꯗ ꯆꯪꯂꯛꯇꯨꯅ ꯄꯦꯟꯅ ꯀꯞꯆꯩ꯫ "ꯏꯃꯥ, ꯄꯥꯕꯨꯡ, ꯀꯩꯅꯣ ꯅꯈꯣꯏ ꯑꯅꯤꯅ ꯑꯩꯉꯣꯟꯗ ꯇꯧꯕꯤꯔꯤꯁꯤꯕꯣ? ꯅꯆꯥꯒꯤ ꯏꯇꯧꯁꯤ ꯌꯦꯡꯕ ꯉꯝꯂꯤꯕ꯭ꯔꯣ? ꯅꯨꯡꯉꯥꯏꯕ ꯍꯥꯏꯕꯗꯣ ꯅꯆꯥꯗ ꯇꯝꯕꯤꯔꯝꯗ꯭ꯔꯕ꯭ꯔꯣ? ꯑꯩ ꯏꯃꯥ ꯄꯥꯕꯨꯡꯕꯨꯁꯨ ꯋꯥꯔꯧꯏ꯫ ꯑꯁꯨꯛ ꯋꯥꯕ ꯃꯤꯑꯣꯏꯕꯒꯤ ꯈꯣꯡꯆꯠ ꯑꯁꯤꯗ ꯅꯆꯥꯕꯨ ꯅꯥꯏꯇꯣꯝ ꯊꯝꯂꯝꯂꯤꯕ ꯀꯔꯤꯒꯤꯅꯣ? ꯅꯆꯥ ꯋꯥꯔꯦ ꯏꯃꯥ꯫ ꯅꯆꯥꯕꯨ ꯏꯃꯥ ꯄꯥꯕꯨꯡꯒꯤ ꯃꯅꯥꯛꯇ ꯂꯩꯍꯟꯕꯤꯔꯣ꯫ ꯃꯗꯨꯅ ꯅꯆꯥ ꯑꯩꯒꯤ ꯑꯄꯦꯟꯕ ꯍꯥꯏꯕꯗꯨ ꯑꯣꯏꯖꯔꯒꯦ꯫" ꯉꯥꯏꯍꯥꯛ ꯂꯩꯕꯒ ꯀꯞꯂꯤꯕꯗꯨ ꯇꯣꯛꯂꯗꯨꯅ ꯍꯥꯟꯅꯒꯨꯝ ꯄꯨꯈ꯭ꯔꯤꯗ ꯆꯠꯇꯨꯅ ꯈꯨꯜꯂꯛꯄ ꯊꯔꯣꯏꯁꯤꯡꯗꯨ ꯆꯥꯝꯊꯣꯛꯆꯩ꯫ ꯀꯔꯤ ꯈꯜꯂꯤꯕꯅꯣ ꯈꯪꯗꯦ, ꯊꯔꯣꯏꯗꯨ ꯆꯥꯝꯕ ꯂꯣꯏꯁꯤꯟꯗꯨꯅ ꯂꯟꯆꯦꯟꯕꯤ ꯄꯨꯈ꯭ꯔꯤꯗ ꯆꯥꯔꯤꯕ ꯉꯥꯁꯤꯡ ꯑꯗꯨ ꯌꯦꯡꯖꯩ꯫ ꯇꯥꯟꯖꯥꯗꯨꯗ ꯂꯟꯆꯦꯟꯕꯤꯒꯤ ꯃꯇꯥ ꯂꯥꯏꯖꯗꯨ ꯄꯨꯈ꯭ꯔꯤꯗꯨꯗ ꯂꯥꯛꯏ, ꯑꯗꯨꯒ ꯂꯦꯡꯖꯨꯝ ꯑꯗꯨꯗ ꯄꯥꯏꯗꯨꯅ, "ꯀꯩꯗꯧꯔꯤꯅꯣ ꯄꯨꯈ꯭ꯔꯤꯁꯤꯗ?" "ꯀꯩꯁꯨ ꯇꯧꯗꯦꯗ, ꯄꯨꯈ꯭ꯔꯤꯗ ꯉꯥ ꯆꯥꯕꯁꯦ ꯐꯖꯩꯅ ꯌꯦꯡꯉꯝꯕꯅꯤ꯫ ꯅꯪꯕꯨ ꯀꯩ ꯂꯩꯔꯒꯦ ꯑꯩꯒꯤ ꯅꯥꯛꯇ ꯂꯥꯛꯂꯤꯕꯁꯤꯕꯣ?" "ꯁꯤꯡꯖꯨ ꯆꯥꯔꯨꯁꯤꯅ ꯂꯥꯛꯏꯅꯦ, ꯂꯥꯛꯑꯣ ꯆꯥꯔꯨꯁꯤ꯫" "ꯍꯩꯖꯥ, ꯅꯪ ꯁꯥꯎꯔꯅꯨ, ꯑꯩ ꯆꯥꯅꯤꯡꯗ꯭ꯔꯦ꯫ ꯅꯣꯏ ꯆꯥꯊꯣꯛꯂꯨꯔꯣ꯫ ꯆꯤꯛꯂꯕ ꯃꯐꯝꯁꯤꯗ ꯉꯥꯏꯍꯥꯛ ꯂꯩꯖꯒꯦ, ꯋꯥꯈꯜ ꯄꯣꯊꯥꯗꯨꯅ꯫" "ꯀꯩꯅꯣ ꯂꯟ, ꯅꯪꯅ ꯉꯥꯡꯉꯤꯗꯨꯕꯣ? ꯀꯩꯒꯤꯅꯣ ꯅꯪꯅ ꯆꯤꯛꯄ ꯃꯐꯝ ꯄꯥꯝꯂꯤꯕꯗꯤ?" "ꯑꯆꯤꯛꯄ ꯃꯐꯝ ꯄꯥꯝꯂꯛꯂꯕ ꯃꯤꯑꯣꯏ ꯑꯗꯣ ꯊꯃꯣꯏ ꯀꯌꯥꯒꯤ ꯃꯇꯤꯛ ꯀꯥꯏꯔꯝꯒꯅꯤ꯫ ꯇꯥꯏꯅꯐꯝꯁꯨ ꯈꯪꯗ ꯑꯆꯤꯛꯄ ꯃꯐꯝꯗ ꯂꯩꯗꯨꯅ ꯄꯦꯟꯗꯕ ꯄꯨꯝꯅꯃꯛ ꯑꯆꯤꯛꯄ ꯃꯐꯝ ꯑꯁꯤꯗ ꯇꯦꯡꯊꯥꯖꯕ ꯍꯥꯏꯖꯕ ꯅꯠꯇꯅ ꯀꯔꯤ ꯇꯧꯔꯨꯒꯅꯤ? ꯄꯦꯟꯗꯕ ꯅꯨꯡꯉꯥꯏꯇꯕ ꯄꯨꯝꯅꯃꯛ ꯑꯆꯤꯛꯄ ꯃꯐꯝ ꯍꯥꯏꯕꯁꯤꯅ ꯑꯣꯏꯔꯦ ꯑꯩꯒꯤꯗꯤ꯫ ꯂꯟ, ꯅꯪꯒꯤ ꯄꯦꯟꯗꯕꯗꯣ ꯑꯩꯕꯨꯁꯨ ꯈꯪꯍꯜꯂꯨ꯫" "ꯂꯥꯏꯖꯥ, ꯅꯪ ꯑꯩꯕꯨ ꯋꯥꯔꯧꯔꯅꯨ꯫ ꯇꯝꯊꯣꯛꯂꯔꯣꯏ ꯑꯋꯥꯕꯁꯨ, ꯂꯤꯊꯣꯛꯂꯔꯣꯏ ꯀꯅꯥꯗꯁꯨ꯫ ꯆꯩꯅꯥ ꯄꯨꯝꯕ ꯏꯗꯣꯝ ꯈꯥꯡꯖꯒꯦ꯫ ꯀꯅꯥꯕꯨꯁꯨ ꯑꯩꯒꯤ ꯑꯋꯥꯕꯗ ꯁꯔꯨꯛ ꯌꯥꯍꯟꯅꯤꯡꯗꯦ꯫ ꯆꯠꯂꯣ, ꯅꯪꯕꯨ ꯉꯥꯏꯗꯨꯅ ꯂꯩꯔꯝꯂꯅꯤ꯫" "ꯐꯔꯦ, ꯆꯠꯂꯒꯦ꯫ ꯅꯪ ꯋꯥꯈꯜ ꯅꯨꯡꯉꯥꯏꯇꯕ ꯈꯟꯒꯅꯨꯀꯣ꯫ ꯂꯤꯊꯣꯛꯂꯣꯏ ꯈꯟꯅ ꯊꯝꯈ꯭ꯔꯕ ꯋꯥꯔꯤꯗꯨꯅ ꯅꯪꯒꯤ ꯃꯥꯏꯊꯣꯡꯗ ꯑꯋꯥꯕꯒꯤ ꯁꯛꯇꯝ ꯑꯩꯉꯣꯟꯗ ꯎꯍꯜꯂꯕ ꯅꯊꯥꯕꯨ ꯋꯥꯔꯧꯒꯅꯨ, ꯑꯩ ꯆꯠꯂꯒꯦ꯫" ꯆꯠꯈꯤ ꯂꯥꯏꯖꯁꯨ ꯑꯗꯨꯃꯛ꯫ ꯅꯨꯃꯤꯠ ꯑꯗꯨꯁꯨ ꯑꯁꯨꯝ ꯇꯥꯁꯤꯜꯂꯛꯄꯅ ꯂꯟꯆꯦꯟꯕꯤꯁꯨ ꯃꯌꯨꯝꯗ ꯆꯪꯗꯨꯅ ꯊꯕꯛ ꯏꯪꯈꯥꯡ ꯄꯨꯝꯅꯃꯛ ꯂꯣꯏꯁꯤꯟꯈ꯭ꯔꯦ꯫ ꯃꯊꯪꯒꯤ ꯅꯨꯃꯤꯠꯅꯤ꯫ ꯑꯌꯨꯛ ꯑꯗꯨꯗ ꯍꯥꯟꯅꯒꯨꯝ ꯊꯕꯛ ꯏꯪꯈꯥꯡ ꯄꯨꯝꯅꯃꯛ ꯂꯣꯏꯁꯤꯟꯗꯨꯅ ꯏꯔꯨꯖ ꯃꯥꯏꯊꯖ ꯇꯧꯗꯨꯅ ꯁꯨꯔꯖꯗꯦꯕ ꯃꯍꯥꯛꯇ ꯃꯩꯔꯥ ꯀꯠꯂꯝꯗꯨꯅ ꯃꯀꯣꯛꯇ ꯊꯔꯣꯏ ꯍꯥꯞꯄ ꯄꯥꯇ꯭ꯔꯗꯨ ꯊꯨꯡꯒꯠꯇꯨꯅ ꯀꯩꯊꯦꯜ ꯃꯥꯏꯀꯩ ꯄꯥꯡꯂꯛꯂꯦ꯫ ꯍꯥꯟꯅꯒꯨꯝ ꯉꯥꯌꯣꯟꯕꯤ ꯍꯅꯨꯕꯤ ꯑꯃꯒꯤ ꯃꯅꯥꯛꯇ ꯆꯪꯁꯤꯟꯗꯨꯅ ꯊꯔꯣꯏꯁꯤꯡ ꯑꯗꯨ ꯊꯝꯗꯨꯅ ꯌꯣꯜꯂꯤ꯫ ꯑꯍꯜ ꯍꯅꯨꯕꯤꯗꯨꯅ, "ꯏꯁꯨ, ꯅꯪꯒꯤ ꯊꯔꯣꯏꯁꯦ ꯉꯔꯥꯡ ꯈꯨꯜꯂꯨꯔꯤꯕ꯭ꯔꯥ?" "ꯍꯣꯏ ꯑꯕꯣꯛ꯫" "ꯅꯪꯁꯤ ꯊꯔꯣꯏ ꯑꯁꯤꯅ ꯍꯤꯡꯂꯤꯕꯅꯤꯅꯦꯀꯣ꯫ ꯅꯨꯃꯤꯠ ꯑꯃ ꯀꯥꯡꯗ ꯍꯦꯛꯇ ꯈꯨꯟꯕ, ꯑꯗꯨꯁꯨ ꯑꯆꯧ ꯑꯆꯧꯕ ꯄꯥꯇ꯭ꯔ ꯑꯃꯅꯤ꯫" "ꯈꯪꯗ꯭ꯔꯦ ꯑꯕꯣꯛ, ꯅꯁꯨꯒꯤ ꯄꯨꯟꯁꯤꯁꯦ ꯊꯔꯣꯏ ꯑꯣꯏꯅ ꯈꯨꯜꯂꯒ ꯍꯤꯡꯉꯨ ꯍꯥꯏꯅ ꯇꯝꯂꯛꯂꯕ ꯃꯥꯜꯂꯤ꯫" "ꯍꯩ, ꯑꯗꯨꯅ ꯌꯥꯔꯣꯏ ꯏꯁꯨ ꯏꯕꯦꯝꯃ꯫ ꯂꯨꯍꯣꯡ ꯊꯣꯛꯅꯕ ꯇꯧ꯫ ꯅꯪꯅ ꯇꯥꯜꯂꯤꯕ ꯁꯦꯜ ꯑꯗꯨꯅꯅꯦ ꯁꯅꯥ ꯑꯆꯧ ꯑꯆꯧꯕ ꯁꯥꯗꯨꯅ ꯅꯨꯄꯥ ꯃꯌꯨꯝꯗ ꯅꯨꯡꯉꯥꯏꯅ ꯂꯩꯖꯔꯨꯆꯣ꯫ ꯅꯪꯒꯤ ꯅꯌꯨꯝꯗꯨꯗ ꯂꯩꯔꯒ ꯅꯨꯡꯉꯥꯏꯕ ꯐꯪꯒꯅꯤ ꯍꯥꯏꯕꯗꯨꯗꯤ ꯈꯜꯂꯨꯔꯅꯨ꯫ ꯅꯃꯥ ꯑꯆꯧꯕꯤꯅꯤꯅ ꯇꯧꯔꯤꯗꯨꯅ ꯐꯠꯈꯤꯗ꯭ꯔꯕ꯫" "ꯌꯨꯝꯒ ꯄꯥꯜꯂꯔꯣꯏꯗ ꯑꯕꯣꯛ꯫ ꯏꯃꯥ ꯄꯥꯕꯨꯡꯅ ꯊꯝꯕꯤꯔꯝꯕ ꯌꯨꯝꯁꯤꯗ ꯁꯤꯕ ꯉꯥꯏꯗꯨꯅ ꯂꯩꯔꯒꯦ꯫" ꯇꯥꯟꯖꯥꯗꯨꯗ ꯅꯨꯄꯤ ꯑꯃ ꯆꯪꯂꯛꯇꯨꯅ, "ꯊꯔꯣꯏꯁꯤꯕꯨ ꯀꯧꯇꯥꯗ ꯀꯌꯥ ꯄꯤꯔꯤꯅꯣ?" "ꯏꯅꯝꯃ, 25 ꯈꯛꯇꯅꯤ꯫" "25ꯅꯦꯕ? ꯑꯗꯨꯗꯤ ꯀꯧꯇꯥ ꯃꯔꯤ ꯍꯦꯛ ꯑꯣꯟꯁꯤꯜꯂꯣ꯫ ꯉꯥ ꯂꯩꯒꯦ ꯂꯥꯛꯄꯅꯤ, ꯊꯔꯣꯏꯁꯤ ꯃꯁꯥꯒ ꯅꯥꯟꯕꯁꯤꯗ ꯍꯥꯎꯗꯣꯏ ꯃꯥꯟꯗꯅ ꯆꯪꯉꯛꯏꯕꯅꯤ꯫" ꯀꯧꯇꯥ ꯃꯔꯤ ꯑꯣꯟꯗꯨꯅ ꯊꯔꯣꯏ ꯑꯗꯨ ꯃꯧ ꯑꯗꯨꯗ ꯄꯤꯔꯛꯏ꯫ "ꯁꯦ, ꯁꯦ, 100 ꯇꯥꯔꯝꯃꯅꯤ꯫" "ꯍꯣꯏ ꯏꯅꯝꯃ, ꯌꯥꯝ ꯁꯤꯠꯆꯍꯧꯔꯒꯦ꯫ ꯏꯅꯝꯃꯍꯣꯏꯁꯨ ꯍꯥꯎꯅ ꯆꯥꯊꯣꯛꯄꯤꯔꯨꯔꯣ꯫" "ꯁꯤꯠꯂꯨ, ꯁꯤꯠꯂꯨ꯫ ꯐꯖꯅꯅꯦ, ꯑꯩꯈꯣꯏꯁꯨ ꯍꯥꯎꯅ ꯍꯦꯛꯇ ꯆꯥꯔꯨꯔꯒꯦ꯫" ꯃꯊꯪ ꯃꯊꯪ ꯂꯩꯈꯤꯕꯅ ꯊꯔꯣꯏ ꯈꯔ ꯈꯛꯇ ꯉꯥꯏꯔꯦ꯫ ꯑꯍꯜ ꯅꯨꯄꯤ ꯑꯗꯨ ꯋꯥ ꯉꯥꯡꯕ ꯑꯃꯨꯛ ꯍꯧꯔꯛꯏ꯫ "ꯉꯁꯥꯏꯗꯒꯤ ꯐꯝꯂꯤꯕ ꯑꯩꯈꯣꯏꯁꯤꯅ ꯈꯨꯂꯥꯡꯈꯥ ꯐꯥꯎꯕ ꯀꯧꯗ꯭ꯔꯤ꯫ ꯍꯧꯖꯤꯛ ꯈꯛꯇ ꯂꯥꯛꯂꯤꯕ ꯏꯁꯨꯒꯤꯅ ꯍꯦꯛꯇ ꯂꯩꯈꯤꯕ꯫ ꯁꯛ ꯐꯖꯕꯤꯅ ꯌꯣꯟꯕꯁꯤꯗ ꯍꯥꯎꯗꯣꯏꯗ ꯃꯥꯜꯂꯕ꯭ꯔꯥ ꯀꯔꯤꯅꯣ? ꯉꯥ ꯂꯩꯕ ꯆꯪꯉꯛꯄ ꯃꯤꯁꯨ ꯊꯔꯣꯏꯁꯤ ꯎꯕꯗ ꯊꯔꯣꯏ ꯂꯩꯗꯨꯅ ꯍꯦꯛꯇ ꯃꯍꯟꯈꯤ꯫ ꯏꯁꯨ ꯏꯕꯦꯝꯃ, ꯅꯪꯒꯤ ꯊꯔꯣꯏ ꯌꯣꯟꯕꯒꯤ ꯃꯟꯇ꯭ꯔꯁꯦ ꯅꯕꯣꯛ ꯑꯩꯉꯣꯟꯗꯁꯨ ꯈꯤꯇ ꯇꯥꯛꯎꯗꯅ꯫" "ꯑꯁ, ꯑꯕꯣꯛꯁꯤꯗꯤ ꯑꯣꯟꯊꯣꯛ ꯑꯣꯟꯊꯣꯛꯄ꯫ ꯀꯩꯊꯦꯜ ꯂꯥꯏꯔꯦꯝꯕꯤ ꯏꯃꯥꯅ ꯆꯥꯟꯕꯒꯤꯅꯤ ꯑꯕꯣꯛ, ꯃꯟꯇ꯭ꯔ ꯄꯥꯏꯕꯒꯤ ꯅꯠꯇꯤꯌꯦ꯫" ꯇꯥꯟꯖꯥꯗꯨꯗ ꯄꯥꯈꯪ ꯑꯃ ꯆꯪꯂꯛꯇꯨꯅ, "ꯊꯔꯣꯏꯁꯤ ꯀꯌꯥꯅꯣ? ꯑꯩ ꯂꯣꯏ ꯂꯧꯖꯈ꯭ꯔꯒꯦ꯫" ꯂꯟꯆꯦꯟꯕꯤꯁꯨ ꯅꯨꯄꯥꯗꯨꯗ ꯌꯦꯡꯂꯛꯄꯅꯤ꯫ ꯅꯨꯄꯥꯗꯨꯁꯨ ꯌꯦꯡꯈꯠꯂꯛꯄꯒ ꯃꯄꯥ ꯆꯥꯅꯩ꯫ ꯑꯅꯤꯗꯨ ꯃꯤꯠꯐꯝ ꯍꯣꯡꯗ ꯆꯤꯟꯈ꯭ꯔꯕ ꯃꯤꯌꯥꯝ ꯃꯔꯛ ꯑꯗꯨꯗ ꯃꯤꯠꯐꯝ ꯆꯣꯏꯊꯣꯛꯅꯗꯅ ꯌꯦꯡꯅꯗꯨꯅ ꯂꯩ꯫ "ꯌꯥꯔꯦꯅꯦ ꯅꯈꯣꯏ ꯑꯅꯤꯕꯣ, ꯃꯤꯌꯥꯝꯁꯤꯒꯤ ꯃꯥꯡꯁꯤꯗ ꯏꯀꯥꯏꯕꯒ ꯑꯝꯇ ꯐꯥꯎꯗ꯭ꯔꯕ꯭ꯔꯣ? ꯅꯍꯥ ꯅꯣꯏꯁꯦ ꯏꯀꯥꯏꯕ ꯈꯪꯗꯦꯗ ꯂꯥꯏꯃ꯫" ꯂꯟꯆꯦꯟꯕꯤ ꯊꯔꯣꯏꯁꯤꯡ ꯑꯗꯨ ꯀꯧꯇꯥꯗ ꯑꯣꯟꯕ ꯂꯣꯏꯔꯗꯨꯅ, "ꯁꯦ, ꯁꯤꯗ ꯂꯩꯖꯔꯦ꯫ ꯀꯧꯇꯥ ꯑꯅꯤ ꯇꯪꯈꯥꯏ ꯈꯛꯇ ꯑꯣꯏꯔꯦ꯫" "ꯑꯗꯨꯗꯤ ꯀꯌꯥ ꯇꯥꯔꯒꯦ?" "50 ꯈꯛꯇ ꯄꯤꯕꯤꯔꯝꯃꯨ꯫" ꯅꯨꯄꯥ ꯑꯗꯨ ꯐꯨꯔꯤꯠ ꯈꯥꯎꯗꯒꯤ ꯂꯨꯄꯥ 50 ꯂꯧꯊꯣꯛꯇꯨꯅ ꯄꯤꯔꯛꯏ꯫ ꯑꯗꯨꯒ ꯆꯠꯈꯤ꯫ ꯑꯃꯨꯛ ꯑꯃꯨꯛꯁꯨ ꯇꯨꯡ ꯍꯟ ꯍꯟꯗꯨꯅ ꯌꯦꯡꯂꯛꯏ, ꯅꯨꯄꯤꯗꯨꯒꯤ ꯃꯥꯏꯀꯩ ꯇꯝꯅ꯫ ꯂꯟꯆꯦꯟꯕꯤ ꯑꯍꯜ ꯑꯗꯨꯗ ꯌꯦꯡꯗꯨꯅ, "ꯑꯕꯣꯛ, ꯅꯁꯨ ꯑꯃꯨꯛ ꯆꯠꯂꯒꯦ, ꯊꯔꯣꯏꯁꯨ ꯌꯣꯟꯕ ꯂꯣꯏꯔꯦ꯫" "ꯏꯁꯨ ꯏꯕꯦꯝꯃ, ꯑꯩꯗꯤ ꯅꯪꯁꯦ ꯄꯣꯠꯐꯝ ꯑꯣꯏꯅ ꯐꯝꯍꯟꯅꯤꯡꯉꯤꯅꯦ꯫ ꯅꯈꯣꯏꯒꯤ ꯂꯩꯀꯥꯏꯗꯨꯗꯁꯨ ꯆꯥ ꯕꯣꯔꯥꯒꯤ ꯄꯣꯠꯐꯝ ꯑꯃꯠꯇꯁꯨ ꯐꯝꯗꯦ꯫ ꯑꯗꯨꯅ ꯌꯥꯝꯅ ꯁꯤꯠꯀꯅꯤ꯫ ꯅꯁꯥꯅꯁꯨ ꯈꯨꯟꯖꯔꯦ, ꯑꯗꯨꯒ ꯅꯁꯥꯅꯁꯨ ꯌꯣꯜꯂꯕꯗꯤ ꯁꯦꯜꯗꯨ ꯌꯥꯝꯅ ꯐꯪꯉꯤꯗꯅ꯫" "ꯍꯣꯏꯅꯦ ꯑꯕꯣꯛ, ꯑꯗꯨꯁꯨ ꯌꯥꯕꯨꯗꯤ ꯌꯥꯏꯕꯨ, ꯂꯝꯗꯣ ꯂꯩꯇꯕꯅꯤꯅ ꯐꯔꯛ ꯇꯥꯗꯣꯏ ꯃꯥꯜꯂꯤꯗ꯫" "ꯀꯔꯤ ꯇꯧꯕꯒꯤ ꯂꯩꯔꯣꯏꯗꯣꯔꯤꯕꯅꯣ? ꯊꯣꯡꯒꯥꯜ ꯑꯗꯨꯗ ꯁꯪꯇꯞ ꯃꯆꯥ ꯑꯃ ꯇꯞꯊꯗꯅ ꯐꯝꯕ ꯀꯔꯤꯁꯨ ꯀꯥꯏꯗꯦ꯫ ꯁꯪꯇꯞ ꯁꯥꯕꯗꯨꯅ ꯅꯈꯣꯏ ꯇꯥ ꯈꯣꯏꯃꯨꯗ ꯁꯦꯝꯍꯜꯂꯨ꯫" "ꯍꯣꯏ ꯑꯕꯣꯛ, ꯑꯩ ꯌꯨꯝꯗ ꯆꯠꯇꯨꯅ ꯋꯥꯈꯜ ꯑꯃꯨꯛꯇ ꯈꯜꯂꯨꯈꯤꯒꯦ꯫" "ꯐꯔꯦ ꯐꯔꯦ, ꯅꯤꯡꯊꯤꯅ ꯆꯠꯂꯨ꯫" ꯂꯟꯆꯦꯟꯕꯤꯁꯨ ꯀꯩꯊꯦꯜꯗꯒꯤ ꯀꯨꯝꯂꯛꯇꯨꯅ ꯉꯔꯥꯡ ꯍꯨꯟꯒꯗꯕ ꯃꯔꯨꯞꯀꯤ ꯁꯦꯜ ꯑꯗꯨ ꯍꯨꯜꯂꯝꯗꯨꯅ ꯃꯌꯨꯝꯗ ꯆꯪꯂꯛꯇꯨꯅ ꯆꯥꯛ ꯃꯩ ꯑꯗꯨ ꯊꯥꯒꯠꯇꯨꯅ ꯋꯥꯈꯜꯗ ꯁꯨꯝꯅ ꯈꯜꯂꯤ꯫ "ꯑꯕꯣꯛꯅ ꯍꯥꯏꯒꯨꯝꯗꯅ ꯃꯗꯨꯅ ꯍꯦꯟꯅ ꯑꯩꯉꯣꯟꯗ ꯀꯥꯟꯅꯒꯗꯕ ꯃꯥꯜꯂꯤ꯫ ꯆꯥ ꯕꯣꯔꯥ ꯌꯣꯟꯕꯗꯨꯗ ꯊꯔꯣꯏ ꯊꯣꯡꯕꯗꯨꯁꯨ ꯍꯥꯞꯆꯤꯜꯂꯒꯦ꯫ ꯐꯔꯦ, ꯑꯗꯨꯗꯤ ꯑꯩꯉꯣꯟꯗ ꯂꯩꯔꯤꯕ ꯁꯦꯜ ꯑꯁꯤꯅ ꯁꯪꯇꯞ ꯑꯃ ꯁꯥꯗꯣꯛꯅꯕ ꯇꯥ ꯈꯣꯏꯃꯨꯗ ꯍꯣꯔꯦꯟ ꯍꯦꯛꯇ ꯍꯥꯏꯔꯨꯔꯒꯦ꯫" ꯑꯁꯤ ꯈꯟꯅ ꯆꯥꯛ ꯑꯗꯨ ꯊꯨꯅ ꯊꯣꯡꯕ ꯂꯣꯏꯁꯤꯜꯂꯤ꯫ ꯅꯨꯡꯁꯥ ꯅꯦꯝꯊꯔꯛꯄ ꯑꯗꯨꯋꯥꯏꯗ ꯈꯣꯏꯃꯨꯗ ꯆꯠꯇꯨꯅ ꯍꯥꯏꯖꯔꯨꯔꯦ꯫ ꯍꯌꯦꯡꯗꯒꯤ ꯁꯥꯕ ꯍꯧꯔꯁꯤ ꯍꯥꯏꯔꯛꯂꯦ꯫ ꯑꯌꯨꯛꯅꯤ꯫ ꯈꯣꯏꯃꯨ ꯂꯟꯆꯦꯟꯕꯤ ꯍꯣꯏꯒꯤ ꯊꯣꯡꯒꯥꯜ ꯑꯗꯨꯋꯥꯏꯗ ꯁꯪꯇꯞ ꯑꯃ ꯇꯞꯊꯅꯕ ꯀꯟꯅ ꯁꯦꯝꯂꯤ꯫ ꯇꯥꯟꯖꯥ ꯑꯗꯨꯗ ꯀꯦꯇꯨꯀꯤ ꯆꯪꯂꯛꯇꯨꯅ ꯍꯥꯏꯔꯛꯏ, "ꯈꯣꯏꯃꯨ, ꯀꯔꯤꯅꯣ ꯁꯤꯗ ꯇꯧꯔꯤꯁꯤꯕꯣ?" "ꯏꯇꯩꯃ, ꯂꯟꯅ ꯁꯪꯇꯞ ꯃꯆꯥ ꯑꯃ ꯇꯞꯊꯕꯤꯌꯣꯅ ꯍꯥꯏꯕ꯫" "ꯃꯥꯗꯤ ꯀꯩꯗꯧꯗꯧꯔꯤꯕ ꯁꯪꯇꯞ ꯑꯁꯤꯗꯗꯤ? ꯃꯋꯥ ꯄꯨꯔꯛꯂꯒ ꯂꯩꯃꯤꯟꯅꯒꯦ ꯍꯥꯏꯔꯤꯔꯣ ꯃꯥꯕꯨ?" "ꯏꯇꯩꯃ, ꯂꯟꯅꯗꯤ ꯆꯥ ꯕꯣꯔꯥ, ꯊꯔꯣꯏ ꯊꯣꯡꯕꯒꯨꯝꯕ ꯌꯣꯟꯅꯤ ꯍꯥꯏꯕꯅꯤ꯫" "ꯏꯁ! ꯀꯔꯕꯥꯔ ꯇꯧꯕꯤꯅꯤꯅ ꯊꯣꯡꯒꯥꯜꯁꯤ ꯌꯣꯟꯗꯧꯔꯤꯕ? ꯁꯤꯜꯂꯅꯤ! ꯁꯛꯇꯥꯁꯤꯅꯒ ꯈꯔ ꯐꯖꯕ ꯑꯣꯏꯔꯗꯤ ꯐꯩꯌꯦ꯫ ꯁꯦꯜꯁꯤ ꯑꯔꯦꯝꯕꯗ ꯇꯤꯡꯅꯕ ꯁꯤꯜꯂꯤꯕ, ꯑꯣꯏꯁꯨ ꯑꯣꯏꯔꯣꯏꯗꯕꯗ ꯃꯇꯝ ꯃꯥꯡꯅꯕ ꯊꯕꯛ꯫" ꯑꯁꯤ ꯍꯥꯏꯗꯨꯅ ꯀꯦꯇꯨꯀꯤ ꯐꯦꯠ ꯂꯥꯎꯅ ꯆꯪꯈꯤ꯫ "ꯏꯇꯩꯃꯁꯤꯗꯤ ꯖꯥꯠ ꯑꯃ ꯇꯧꯏꯗꯅ, ꯃꯤꯅ ꯆꯥ ꯕꯣꯔꯥ ꯌꯣꯟꯒꯦ ꯍꯥꯏꯔꯒ ꯃꯥꯅ ꯑꯁꯨꯛ ꯌꯥꯝ ꯆꯥꯛꯏꯁꯤ ꯀꯔꯤꯒꯤꯅꯣ? ꯃꯤꯁꯤꯡꯁꯦ ꯑꯐꯕꯕꯨ ꯇꯧꯔꯗꯤ ꯆꯤꯡꯗꯅꯕ ꯍꯦꯛꯇ ꯍꯣꯠꯅꯕ, ꯃꯁꯤ ꯇꯥꯏꯕꯪ ꯁꯦꯝꯕ ꯃꯄꯨꯅ ꯃꯤꯑꯣꯏꯕꯗ ꯍꯥꯄꯛꯑꯕ ꯃꯒꯨꯟ ꯑꯃꯅꯤ꯫ ꯌꯦꯡꯕ ꯇꯥꯕꯅꯤ꯫ ꯚꯥꯕꯣꯛ ꯑꯣꯏꯕꯁꯤꯅ ꯃꯐꯔꯦꯗ꯫" ꯅꯨꯃꯤꯠ ꯈꯔꯅꯤꯁꯨ ꯑꯃꯨꯛ ꯍꯧꯖꯤꯟꯈ꯭ꯔꯦ꯫ ꯂꯟꯆꯦꯟꯕꯤꯁꯨ ꯄꯣꯠꯐꯝ ꯑꯗꯨ ꯐꯝꯕ ꯍꯧꯔꯛꯂꯦ꯫ ꯊꯥꯖꯗꯅ ꯌꯥꯝꯅ ꯄꯣꯠꯁꯤꯠ ꯐꯕ ꯍꯥꯏꯕꯗꯨ ꯑꯣꯏ꯫ ꯑꯐꯕ, ꯍꯣꯠꯅꯕ ꯀꯟꯕ ꯃꯤꯅ ꯊꯕꯛ ꯄꯥꯡꯊꯣꯛꯂꯕꯅꯤꯅ ꯂꯥꯏꯅꯁꯨ ꯃꯤꯅꯁꯨ ꯆꯥꯜꯂꯦ ꯍꯥꯏꯕꯗꯨꯅꯤ꯫ ꯊꯥꯒꯠꯄꯤ ꯐꯖꯕ ꯋꯥꯍꯩꯅ꯫ ꯋꯥꯍꯩꯁꯤꯡꯗꯨꯅ ꯊꯧꯅꯥ ꯑꯣꯏꯖꯩ ꯂꯟꯆꯦꯟꯕꯤ ꯃꯉꯣꯟꯗꯗꯤ꯫ ꯋꯥꯍꯩ ꯍꯥꯏꯕꯁꯤ ꯃꯤꯑꯣꯏꯕꯗꯗꯤ ꯌꯥꯝꯅ ꯃꯒꯨꯟ ꯂꯩ꯫ ꯋꯥꯍꯩꯇꯅ ꯃꯤꯕꯨ ꯍꯔꯥꯎꯕ, ꯅꯨꯡꯉꯥꯏꯕ, ꯀꯞꯍꯟꯕ ꯄꯨꯝꯅꯃꯛ ꯉꯝꯃꯤ꯫ ꯉꯥꯡꯁꯤ, ꯑꯐꯕ ꯑꯆꯨꯝꯕꯗ ꯑꯣꯏꯍꯟꯁꯤ ꯑꯐꯕ ꯂꯝꯗꯝ ꯑꯃ ꯍꯥꯏꯕꯗꯨ꯫ ꯑꯌꯨꯛꯅꯤ, ꯉꯟꯅ ꯍꯧꯒꯠꯇꯨꯅ ꯊꯕꯛ ꯏꯪꯈꯥꯡ ꯌꯨꯝꯒꯤ ꯄꯨꯝꯅꯃꯛ ꯂꯣꯏꯁꯤꯟꯗꯨꯅ ꯍꯣꯔꯦꯟ ꯊꯔꯣꯏ ꯊꯣꯡꯕ, ꯕꯣꯔꯥ ꯍꯧꯕꯗ ꯆꯪꯒꯗꯕ ꯃꯆꯜꯁꯤꯡ ꯑꯗꯨ ꯊꯤꯖꯤꯟꯖꯩ꯫ ꯅꯨꯡꯊꯤꯜ ꯑꯗꯨꯗ ꯍꯥꯟꯅꯒꯨꯝ ꯂꯟꯆꯦꯟꯕꯤꯒꯤ ꯄꯣꯠꯐꯝꯗ ꯃꯤ ꯃꯌꯥꯝ ꯑꯃ ꯂꯥꯛꯇꯨꯅ ꯕꯣꯔꯥ ꯆꯥꯕꯅ ꯆꯥꯕ, ꯊꯔꯣꯏ ꯊꯣꯡꯕ ꯆꯥꯕꯅ ꯆꯥꯕ ꯇꯧꯗꯨꯅ ꯂꯩꯅꯩ꯫ ꯑꯍꯜ ꯅꯨꯄꯤ ꯑꯃ ꯆꯪꯉꯛꯇꯨꯅ, "ꯂꯟ, ꯅꯪꯒꯤ ꯊꯔꯣꯏ ꯕꯣꯔꯥꯗꯣ ꯂꯨꯄꯥ 10ꯒꯤꯗ ꯍꯦꯛ ꯌꯣꯝꯃꯛꯎꯁꯦ꯫ ꯑꯕꯣꯛꯇꯤꯅꯦ, ꯏꯁꯨꯒꯤ ꯊꯔꯣꯏ ꯕꯣꯔꯥꯁꯦ ꯅꯣꯡꯃ ꯆꯥꯍꯧꯗ꯭ꯔꯕꯗꯤ ꯇꯨꯝꯕ ꯍꯦꯛꯇꯃꯛ ꯌꯥꯗꯕ꯫" "ꯑꯗꯨꯗꯤ ꯑꯕꯣꯛ, ꯑꯍꯤꯡ ꯇꯨꯝꯕ ꯌꯥꯅꯕ ꯅꯁꯨꯒꯤꯗ ꯕꯣꯔꯥ ꯆꯥꯕ ꯅꯨꯡꯇꯤꯒꯤ ꯂꯥꯛꯄ ꯇꯥꯔꯤꯅꯦ꯫" "ꯂꯥꯛꯀꯅꯤ, ꯂꯥꯛꯀꯅꯤ꯫ ꯃꯄꯨ ꯃꯥꯒꯤ ꯂꯩꯀꯣꯜꯗ ꯑꯕꯣꯛꯀꯤ ꯊꯋꯥꯏ ꯑꯁꯤꯅ ꯇꯤꯟꯗ꯭ꯔꯤꯕ ꯐꯥꯎꯕꯗꯤ ꯑꯕꯣꯛꯇꯤ ꯕꯣꯔꯥ ꯆꯥꯕ ꯂꯥꯛꯈꯤꯅꯤꯀꯣ ꯏꯁꯨꯒꯤ ꯅꯥꯛꯇ꯫" ꯑꯗꯨꯝꯅ ꯃꯤ ꯌꯥꯝꯅ ꯆꯪꯕꯗꯨ ꯎꯕꯗ ꯀꯦꯇꯨꯀꯤꯗꯤ ꯁꯥꯎꯕꯗ ꯂꯣꯏꯈ꯭ꯔꯦ꯫ ꯄꯣꯠꯐꯝ ꯑꯗꯨꯗ ꯌꯦꯡꯗꯨꯅ, "ꯑꯁꯨꯛ ꯌꯥꯝꯅ ꯃꯤ ꯆꯪꯕꯁꯤꯕꯨ ꯀꯩꯅꯣ ꯍꯥꯏꯕꯅꯤꯗ? ꯀꯌꯥꯝꯗꯤ ꯍꯥꯎꯕꯖꯥꯠꯅꯣ ꯃꯁꯤꯒꯤ ꯊꯔꯣꯏ ꯈꯨꯟꯕꯤꯁꯤꯅ ꯍꯧꯕ ꯕꯣꯔꯥꯁꯤꯕꯣ? ꯃꯤꯁꯤꯡꯁꯦ ꯆꯪꯉꯛꯄ ꯂꯦꯞꯇꯦ ꯍꯥꯏꯕꯅꯤꯗ꯫ ꯑꯃ ꯆꯠꯈꯤ, ꯑꯃ ꯆꯪꯉꯛꯀ, ꯇꯨ, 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 ꯑꯃꯨꯛ ꯆꯪꯈ꯭ꯔꯦꯕꯁꯦ꯫ ꯑꯁ, ꯑꯩꯗꯤ ꯄ꯭ꯔꯥꯟꯁꯦ ꯄ꯭ꯔꯣꯛ ꯄ꯭ꯔꯣꯛ ꯆꯥꯛꯇꯧꯔꯤꯗ꯫ ꯁꯦꯜ ꯄꯥꯏꯕꯁꯦ ꯃꯥꯅ ꯍꯦꯟꯈꯤꯗꯧꯔꯦꯕ ꯑꯩ꯫ ꯑꯩꯅꯦ ꯌꯨꯝꯗ ꯆꯪꯗꯨꯅ ꯋꯥꯈꯜ ꯈꯟꯗꯕ ꯌꯥꯗꯦ꯫" ꯀꯦꯇꯨꯀꯤ ꯃꯥꯒꯤ ꯃꯌꯨꯝꯗ ꯆꯪꯂꯛꯇꯨꯅ ꯐꯃꯨꯡ ꯑꯗꯨꯗ ꯒꯤꯠ ꯐꯝꯊꯩ꯫ "ꯀꯝꯗꯧꯅꯤ ꯇꯧꯔꯤꯕꯁꯤꯗꯤ? ꯑꯁꯨꯝꯅ ꯃꯤꯁꯦ ꯁꯨꯝ ꯁꯨꯝ ꯆꯪꯂꯕꯗꯤ ꯃꯁꯤꯒꯤ ꯊꯔꯣꯏ ꯈꯨꯟꯕꯤꯁꯦ ꯁꯦꯜ ꯄꯥꯏꯕꯤ ꯍꯥꯏꯕꯗꯣ ꯑꯣꯏꯗꯅ ꯇꯣꯛꯂꯔꯣꯏ꯫ ꯃꯗꯨꯗꯒꯤ ꯃꯥꯅ ꯑꯩꯈꯣꯏꯁꯦ ꯎꯁꯤꯠꯂꯔꯣꯏ꯫ ꯑꯩ ꯀꯩꯗꯧꯕ ꯇꯥꯏ? ꯃꯥꯒꯤ ꯊꯔꯣꯏ ꯊꯣꯡꯕꯁꯤꯗ ꯂꯧ ꯍꯤꯗꯥꯛꯇꯣ ꯍꯥꯞꯆꯤꯜꯂꯨꯔꯁꯤꯔꯅꯦ? ꯑꯁ, ꯑꯃꯨꯛ ꯊꯤꯒꯠꯅꯔꯛꯂꯕꯗꯤ ꯑꯩ ꯍꯤꯡꯉꯣꯏ꯫ ꯂꯩꯔꯦ, ꯂꯩꯔꯦ꯫ ꯏꯆꯦ ꯇꯝꯐꯥꯒꯤ ꯃꯆꯥꯅꯨꯄꯥ ꯊꯣꯝꯕꯗꯣ ꯑꯩꯈꯣꯏ ꯊꯔꯣꯏ ꯈꯨꯟꯕꯤꯁꯦ ꯌꯥꯝ ꯄꯥꯝꯖꯕꯅꯤ꯫ ꯑꯗꯨꯅ ꯃꯉꯣꯟꯗ ꯍꯦꯛꯇ ꯌꯣꯟꯊꯣꯛꯑꯒꯦ꯫ ꯃꯥꯅ ꯃꯧ ꯑꯣꯏꯔꯁꯨ ꯀꯩꯁꯨ ꯅꯨꯡꯉꯥꯏꯅ ꯏꯆꯦ ꯇꯝꯐꯥꯅ ꯇꯧꯕꯤꯒꯗꯕ ꯅꯠꯇꯦ꯫ ꯑꯗꯨꯗꯒꯤ ꯃꯥ ꯑꯋꯥꯕ ꯍꯥꯏꯕꯗꯣ ꯑꯣꯏꯔꯅꯤꯗꯅ꯫" ꯋꯥꯈꯜ ꯅꯨꯡꯉꯥꯏꯃꯟꯗꯅ ꯃꯈꯣꯜ ꯊꯣꯛꯅ ꯅꯣꯛꯊꯣꯛꯈ꯭ꯔꯦꯅꯦ ꯇꯧꯔꯤꯁꯦ꯫ "ꯊꯕꯛꯁꯦ ꯊꯤꯟꯊꯕ ꯌꯥꯗꯦ꯫ ꯍꯦꯛꯇ ꯆꯠꯇꯨꯅ ꯊꯤꯔꯨꯔꯒꯦ ꯊꯣꯝꯕꯗꯣ꯫" ꯋꯥꯍꯩ ꯑꯁꯤ ꯍꯥꯏꯔꯝꯗꯨꯅ ꯃꯌꯨꯝꯂꯣꯝꯗꯒꯤ ꯊꯣꯛꯂꯛꯏ꯫ ꯂꯩꯕꯨꯡ ꯐꯝꯕ ꯌꯥꯔꯝꯒꯗ꯭ꯔꯥ ꯈꯟꯅ ꯂꯝꯄꯥꯛꯂꯣꯝꯗ ꯑꯗꯨꯝ ꯂꯥꯛꯄꯅꯤ꯫ ꯎꯔꯦ, ꯊꯣꯝꯕ ꯃꯍꯥꯛꯅ ꯌꯨ ꯃꯌꯣꯝ ꯑꯃꯒ ꯂꯝꯄꯥꯛ ꯑꯗꯨꯗ ꯂꯩꯔꯝꯂꯤꯕꯗꯨ꯫ ꯀꯦꯇꯨꯀꯤ ꯆꯪꯁꯤꯜꯂꯛꯇꯨꯅ, "ꯍꯩ ꯊꯣꯝꯕ, ꯊꯣꯝꯕꯧ!" "ꯍꯦ, ꯀꯅꯥ? ꯃꯩꯔꯥ ꯄꯥꯏꯕꯤꯔꯥ?" "ꯃꯩꯔꯥ ꯄꯥꯏꯕꯤ ꯃꯋꯥ ꯂꯧꯗꯦ, ꯀꯅꯥꯝꯇ ꯃꯋꯥ ꯂꯧꯗꯦ ꯑꯩꯅ꯫" "ꯑꯁ, ꯑꯝꯇ ꯇꯣꯛꯎꯁꯦ, ꯃꯩꯔꯥ ꯄꯥꯏꯕꯤꯒꯗꯣ꯫ ꯑꯩꯁꯤ ꯀꯦꯇꯨꯀꯤꯅꯦ, ꯀꯦꯇꯨꯀꯤ, ꯅꯗꯣꯝꯆꯥ ꯀꯦꯇꯨꯀꯤ, ꯐꯖꯕꯗ ꯃꯄꯥꯟ ꯂꯩꯇꯕꯤꯗꯣ꯫" "ꯏꯗꯣꯝꯆꯥ ꯀꯦꯇꯨꯀꯤꯗꯤ ꯅꯣꯛꯄꯗ ꯅꯥꯔꯨꯝ ꯌꯧꯕꯤꯗꯣ?" "ꯍꯣꯏ ꯏꯆꯦ, ꯅꯥꯔꯨꯝ ꯌꯧꯒꯦꯔꯥ ꯅꯥꯀꯣꯡ ꯌꯧꯒꯦꯔꯥ, ꯑꯩꯅ ꯍꯥꯏꯒꯦꯅ ꯂꯥꯛꯂꯤꯕꯁꯦ ꯑꯩꯈꯣꯏ ꯂꯟꯆꯦꯟꯕꯤꯒꯤ ꯄꯥꯎꯅꯤ ꯃꯤ ꯅꯪꯕꯣ꯫" ꯂꯟꯆꯦꯟꯕꯤ ꯄꯜꯂꯛꯄꯗ ꯉꯁꯥꯏꯗꯒꯤ ꯉꯥꯎꯔꯝꯕ ꯌꯨꯒꯗꯣ ꯍꯟꯕꯒꯨꯝ ꯇꯧꯏ ꯊꯣꯝꯕꯗꯣ꯫ "ꯏꯗꯣꯝꯆꯥ, ꯂꯟꯒꯤ ꯀꯔꯤ ꯄꯥꯎ?" "ꯅꯪꯕꯨ ꯑꯩꯈꯣꯏ ꯂꯟꯁꯤ ꯄꯥꯝꯕ꯭ꯔꯣ?" "ꯑꯁ, ꯏꯗꯣꯝꯆꯥ, ꯑꯩꯅ ꯄꯥꯝꯕꯗꯤ ꯍꯨꯏꯅ ꯃꯥꯡꯕ ꯄꯥꯝꯕꯒꯨꯝꯕꯅꯤ꯫" "ꯑꯗꯨ ꯑꯣꯏꯔꯗꯤ ꯅꯗꯣꯝꯆꯥꯗ ꯁꯦꯜ ꯈꯔ ꯄꯤꯔꯣꯗꯅ꯫ ꯁꯦꯜ ꯄꯤꯔꯕ ꯅꯪꯒꯤ ꯑꯗꯨꯝ ꯑꯣꯏꯔꯦ꯫" "ꯏꯗꯣꯝꯆꯥꯅ ꯂꯟꯕꯨ ꯑꯩꯉꯣꯟꯗ ꯁꯤꯟꯅꯅꯤ ꯍꯥꯏꯔꯗꯤ ꯏꯗꯣꯝꯆꯥꯅ ꯑꯄꯥꯝꯕ ꯁꯦꯜ ꯄꯨꯝꯅꯃꯛ ꯑꯩ ꯅꯆꯥ ꯄꯤꯖꯒꯦ꯫" "ꯑꯗꯨꯗꯤ ꯊꯕꯛꯁꯦ ꯊꯤꯟꯊꯔꯔꯣꯏꯁꯤ, ꯍꯪꯆꯤꯠ ꯍꯦꯛꯇ ꯄꯥꯡꯊꯣꯛꯅꯕ ꯇꯧꯁꯤ꯫ ꯑꯗꯣ ꯁꯦꯜꯗꯤ ꯍꯪꯆꯤꯠ ꯅꯨꯡꯊꯤꯜꯗ ꯊꯤꯜꯂꯛꯀꯗꯕꯅꯤ꯫ ꯁꯦꯜꯗꯨ ꯁꯣꯏꯔꯕ ꯐꯪꯗ꯭ꯔꯦ ꯅꯪ ꯑꯗꯨ꯫ ꯑꯗꯨꯗꯤ ꯑꯩꯁꯨ ꯑꯃꯨꯛ ꯆꯠꯂꯨꯈꯤꯒꯦ꯫" "ꯐꯔꯦ ꯏꯗꯣꯝꯆꯥ, ꯑꯗꯨꯗꯤ ꯑꯩ ꯍꯪꯆꯤꯠ ꯅꯨꯡꯊꯤꯜꯗ ꯍꯦꯛꯇ ꯂꯥꯛꯑꯒꯦ꯫" "ꯐꯔꯦ ꯐꯔꯦ, ꯑꯗꯨꯗꯤ ꯅꯗꯣꯝꯆꯥꯁꯨ ꯑꯃꯨꯛ ꯆꯠꯂꯨꯈꯤꯒꯦ꯫" ꯑꯁꯨꯝꯅ ꯅꯨꯡꯊꯤꯜꯒꯤ ꯃꯇꯝ ꯂꯣꯏꯔꯗꯨꯅ ꯑꯃꯝꯕꯅ ꯑꯃꯨꯛ ꯃꯍꯨꯠ ꯁꯤꯜꯂꯛꯇꯨꯅ ꯅꯨꯃꯤꯗꯥꯡ ꯍꯥꯏꯕꯗꯨ ꯑꯣꯏꯔꯔꯦ꯫ ꯑꯍꯤꯡ ꯇꯥꯡꯂꯧ ꯑꯗꯨꯗ ꯂꯟꯆꯦꯟꯕꯤ ꯊꯥꯖ ꯃꯍꯥꯛꯄꯨ ꯌꯦꯡꯗꯨꯅ ꯂꯩꯖꯩ꯫ "ꯀꯌꯥꯗ ꯐꯖꯈ꯭ꯔꯕ ꯉꯁꯤꯗꯤ ꯊꯥꯕꯜ ꯑꯁꯦ, ꯄꯨꯛꯅꯤꯡ ꯍꯨꯅ ꯐꯖꯩꯗ꯫" ꯃꯥꯡꯒꯣꯜ ꯑꯗꯨꯗꯒꯤ ꯀꯨꯝꯊꯔꯛꯇꯨꯅ ꯁꯨꯃꯥꯡꯒꯤ ꯃꯆꯤ ꯑꯣꯏꯔꯞ ꯊꯥꯔꯤꯕ ꯀꯨꯟꯗꯣ ꯄꯥꯝꯕꯤ ꯑꯗꯨꯗ ꯌꯦꯡꯗꯨꯅ ꯁꯣꯟꯖꯩ꯫ "ꯍꯥꯗ ꯏꯇꯥ ꯀꯨꯟꯗꯣ, ꯅꯍꯥꯛꯀ ꯊꯥꯖ ꯃꯍꯥꯛꯀ ꯅꯇꯥ ꯑꯣꯏꯕ꯭ꯔꯥ? ꯉꯁꯤꯗꯤ ꯅꯈꯣꯏ ꯑꯅꯤ ꯌꯥꯝꯅ ꯆꯥꯟꯅꯩ, ꯆꯨꯅꯩ꯫ ꯂꯩꯁꯥ ꯇꯝꯂꯤꯕꯤ ꯂꯩꯔꯥꯡ ꯃꯥꯏꯉꯧꯕꯤ ꯅꯍꯥꯛꯅ ꯊꯥꯕꯜꯒꯤ ꯃꯉꯥꯜꯅ, ꯃꯥꯒꯤ ꯃꯦꯡꯂꯕ ꯃꯉꯥꯜꯅ ꯌꯩꯁꯤꯟꯕꯗꯤ ꯀꯌꯥꯗ ꯐꯖꯈ꯭ꯔꯕ꯫ ꯑꯔꯊ ꯆꯥꯝꯃ ꯄꯨꯕꯤ ꯂꯩꯔꯥꯡ ꯏꯇꯥ ꯀꯨꯟꯗꯣ ꯅꯍꯥꯛꯇꯤ꯫ ꯏꯃꯥ ꯂꯩꯃꯔꯦꯜ ꯁꯤꯗꯕꯒꯤ ꯂꯪꯉꯣꯅꯤ ꯍꯥꯏꯅꯁꯨ ꯇꯥꯛꯄꯤꯗꯣ꯫ ꯂꯩꯈꯣꯛꯇꯒꯤ ꯂꯩꯇꯣꯟ ꯐꯥꯎꯕ ꯉꯧꯔꯣꯛ ꯉꯧꯕꯅ ꯅꯨꯄꯥ ꯅꯨꯄꯤ ꯑꯅꯤꯒꯤ ꯍꯥꯟꯅ ꯑꯃꯛꯄ ꯂꯩꯔꯝꯂꯕꯁꯨ ꯅꯨꯃꯤꯠ ꯑꯗꯨꯗꯒꯤ ꯋꯥꯈꯜ ꯄꯨꯛꯅꯤꯡ ꯑꯃꯛꯄ ꯂꯩꯇ꯭ꯔꯦ ꯍꯥꯏꯅ ꯐꯣꯡꯗꯣꯛꯅꯩꯗꯣ꯫ ꯂꯩꯅꯝ ꯆꯦꯟꯗꯕ, ꯈꯣꯏꯃꯨ ꯏꯟꯗꯕ ꯂꯩꯔꯥꯡ ꯑꯣꯏꯔꯨꯕꯒꯤ ꯃꯔꯝꯅ ꯅꯨꯃꯤꯠ ꯑꯗꯨꯗꯒꯤ ꯑꯇꯣꯞꯄ ꯂꯝꯂꯥꯟꯕ ꯀꯅꯥꯒꯤ ꯃꯤꯠꯌꯦꯡ ꯀꯔꯟ ꯆꯜꯂꯔꯣꯏ ꯍꯥꯏꯅ ꯇꯥꯖꯩꯗꯣ꯫ ꯅꯇꯥ ꯑꯣꯏꯕꯤ ꯑꯩꯍꯥꯛꯅꯁꯨ ꯂꯩꯔꯥꯡ ꯅꯍꯥꯛꯅ ꯄꯣꯝꯅ ꯁꯥꯠꯄꯗꯤ ꯅꯣꯜꯂꯨꯛꯅ ꯑꯍꯜ ꯂꯃꯟꯒꯤ ꯃꯈꯥꯗ ꯑꯁꯥꯎ ꯑꯔꯝ ꯀꯥꯗ ꯅꯥꯄꯜ ꯌꯥꯎꯗ ꯂꯩꯔꯥꯡ ꯀꯨꯟꯗꯣ ꯄꯔꯦꯡꯒꯨꯝ ꯑꯣꯏꯖꯔꯒꯦ ꯍꯥꯏꯗꯅ ꯂꯩꯃꯔꯦꯜ ꯁꯤꯗꯕꯤꯕꯨ ꯊꯥꯒꯣꯟꯅꯔꯒ ꯄꯁꯥꯕꯤ ꯃꯥꯟꯖ ꯃꯍꯥꯛꯀꯤ ꯉꯛꯁꯝꯗ ꯍꯨꯛꯆꯩ ꯍꯥꯏꯗꯨꯅꯁꯨ ꯇꯥꯖꯩꯗꯣ꯫ ꯅꯇꯥ ꯑꯩꯍꯥꯛꯅ ꯂꯩꯔꯥꯡ ꯀꯨꯟꯗꯣ ꯅꯍꯥꯛꯅ ꯀꯔꯤꯒꯤ ꯑꯗꯨꯛ ꯌꯥꯝꯅ ꯃꯒꯨꯟ ꯂꯩꯕꯅꯣ? ꯐꯖꯩꯗꯣ, ꯅꯤꯡꯊꯤꯖꯩꯗꯣ꯫ ꯏꯇꯥ ꯀꯨꯟꯗꯣ ꯅꯨꯡꯁꯤꯕꯤ, ꯁꯩꯊꯥꯕꯒꯤ ꯂꯣꯏꯅꯥꯏꯗꯕꯤ ꯏꯇꯥ ꯀꯨꯟꯗꯣꯅꯤ꯫ ꯑꯁꯨꯝꯅ ꯁꯨꯝ ꯍꯧꯈꯤꯕꯅ ꯀꯦꯇꯨꯀꯤꯅ ꯊꯣꯝꯕꯗ ꯊꯥꯔꯛꯈꯤꯕ ꯃꯇꯝ ꯑꯗꯨ ꯌꯧꯔꯔꯦ꯫ ꯅꯨꯡꯊꯤꯜ ꯑꯗꯨꯗ ꯊꯣꯝꯕ ꯂꯥꯛꯇꯨꯅ ꯀꯦꯇꯨꯀꯤꯒ ꯋꯥꯔꯤ ꯇꯥꯅꯔꯦ꯫ "ꯊꯣꯝꯕ, ꯁꯣꯏꯍꯟꯕ ꯌꯥꯗꯦꯀꯣ꯫ ꯃꯁꯤꯒꯤ ꯊꯕꯛꯁꯤꯗꯅꯦ ꯑꯩꯕꯨꯁꯨ ꯁꯦꯟꯅꯗꯅꯕ ꯇꯧ꯫" "ꯊꯣꯝꯕ ꯑꯩꯉꯣꯟꯗ ꯁꯤꯟꯅꯕ ꯊꯕꯛꯄꯨ ꯃꯥꯏ ꯄꯥꯛꯇꯦ ꯍꯥꯏꯕ꯭ꯔꯥ, ꯏꯟꯗꯣꯝꯆꯥ?" "ꯍꯣꯏꯗ, ꯍꯣꯏꯗ꯫ ꯏꯆꯥꯒꯤ ꯃꯒꯨꯟꯁꯨ ꯑꯩꯅ ꯂꯣꯏꯅ ꯈꯪꯉꯤꯗ꯫ ꯏꯟꯗꯣꯝꯆꯥꯅ ꯊꯕꯛꯁꯤ ꯁꯣꯏꯗꯅꯕ ꯆꯦꯛꯁꯤꯟꯅꯕ ꯍꯥꯏꯔꯤꯕꯅꯤ꯫" "ꯐꯔꯦ, ꯑꯗꯨꯗꯤ ꯑꯩꯁꯨ ꯑꯃꯨꯛ ꯆꯠꯅꯕ ꯇꯧꯔꯒꯦ, ꯏꯟꯗꯣꯝꯆꯥ꯫ ꯑꯗꯣ ꯍꯣꯔꯦꯟ ꯈꯨꯔꯥꯗꯣ ꯈꯔ ꯏꯟꯗꯣꯝꯆꯥꯅ ꯐꯅꯕ ꯁꯤꯟꯕꯤꯔꯣ꯫" "ꯅꯣꯏ ꯈꯨꯔꯥꯒꯤꯗꯤ ꯑꯩꯅ ꯌꯨ ꯃꯌꯣꯝ ꯑꯅꯤ ꯑꯍꯨꯝꯇꯪ ꯄꯤꯊꯛꯄꯗꯅꯦ ꯌꯥꯈ꯭ꯔꯗꯕꯅꯤ꯫ ꯑꯩꯅ ꯂꯣꯏꯅ ꯐꯅꯕ ꯁꯤꯜꯂꯝꯂꯒꯦ꯫" ꯑꯁꯨꯝꯅ ꯍꯥꯏꯅꯗꯨꯅ ꯂꯩꯈ꯭ꯔꯦ꯫ ꯀꯔꯤꯕꯨ ꯇꯝꯂꯤꯕ ꯅꯣꯡꯗꯝꯕ ꯃꯍꯥꯛꯅ? ꯋꯥꯔꯤ ꯃꯈꯥꯁꯤ ꯇꯥꯔꯒ ꯌꯦꯡꯁꯤ ꯀꯔꯤ ꯊꯣꯛꯂꯤꯕ ꯍꯥꯏꯕꯗꯣ꯫ ꯑꯍꯤꯡ ꯈꯔ ꯑꯗꯨꯝ ꯊꯦꯡꯖꯤꯜꯂꯛꯂꯦ꯫ ꯇꯨꯝꯅ ꯍꯤꯞꯅꯕ ꯃꯇꯝꯅꯤ꯫ ꯃꯇꯝ ꯑꯗꯨꯗ ꯊꯣꯝꯕ ꯂꯟꯆꯦꯟꯕꯤꯒꯤ ꯊꯣꯡ ꯑꯗꯨ ꯃꯈꯨꯠ ꯑꯗꯨꯅ ꯊꯤꯜꯂꯛꯏ꯫ ꯂꯟꯆꯦꯟꯕꯤ ꯊꯣꯡ ꯑꯗꯨ ꯍꯥꯡꯗꯣꯔꯛꯏ꯫ ꯀꯅꯥꯅꯣ ꯈꯟꯅ ꯌꯦꯡꯂꯛꯄꯗ ꯊꯣꯝꯕ ꯑꯣꯏꯔꯝꯕꯗꯨꯗ ꯑꯃꯨꯛ ꯂꯣꯟꯁꯤꯟꯒꯦ ꯇꯧꯏ꯫ ꯑꯗꯨꯕꯨ ꯊꯣꯝꯕ ꯃꯍꯥꯛꯅ ꯊꯣꯡ ꯑꯗꯨ ꯅꯝꯗꯨꯅ ꯍꯥꯡꯗꯣꯛꯇꯨꯅ ꯏꯃꯨꯡꯗꯒꯤ ꯂꯟꯆꯦꯟꯕꯤꯕꯨ ꯈꯨꯗꯥꯡ ꯄꯥꯏꯗꯨꯅ ꯆꯤꯡꯊꯣꯔꯛꯏ꯫ ꯂꯟꯆꯦꯟꯕꯤ ꯁꯥꯎꯅ ꯊꯣꯝꯕꯒꯤ ꯃꯈꯨꯠ ꯑꯗꯨ ꯀꯟꯊꯣꯛꯇꯨꯅ, "ꯀꯩꯅꯣ ꯇꯥ ꯊꯣꯝꯕ, ꯌꯨ ꯈꯔ ꯊꯛꯆꯤꯜꯂꯒ ꯑꯩꯁꯤꯗ ꯀꯩꯗꯧꯕ ꯂꯥꯛꯂꯤꯕꯅꯣ? ꯑꯗꯨꯁꯨ ꯅꯨꯄꯤ ꯃꯊꯟꯇ ꯂꯩꯕ ꯌꯨꯝꯁꯤꯗ꯫ ꯆꯠꯂꯣ, ꯆꯠꯂꯣ ꯅꯌꯨꯝꯗ꯫ ꯏꯀꯥꯏꯕꯁꯦ ꯈꯔ ꯈꯔ ꯈꯪꯅꯕꯗꯤ ꯐꯕꯅꯤ꯫" "ꯑꯣ ꯏꯀꯥꯏ ꯈꯪꯕꯤ, ꯅꯪ ꯉꯁꯤꯗꯤ ꯑꯩꯒꯤ ꯑꯣꯏꯕ ꯇꯥꯕꯅꯤꯅꯦ ꯍꯥ?" "ꯑꯗꯨꯒꯨꯝꯕ ꯆꯥꯎꯈꯠꯇꯕ ꯋꯥꯗꯣ ꯁ꯭ꯋꯥꯏꯗ ꯉꯥꯡꯉꯛꯀꯅꯨ꯫ ꯆꯠꯂꯣ ꯇꯥ ꯊꯣꯝꯕ, ꯂꯩꯀꯥꯏ ꯃꯤꯅ ꯎꯔꯒ ꯀꯔꯤ ꯍꯥꯏꯅꯗꯧꯔꯤꯒꯦ? ꯑꯩꯕꯨ ꯃꯤꯅ ꯎꯕꯗ ꯇꯤꯟ ꯁꯤꯠꯅꯅꯕ ꯊꯕꯛꯇꯣ ꯇꯧꯕꯤꯔꯛꯀꯅꯨ꯫ ꯁꯦꯡꯅ ꯂꯩꯖꯔꯤꯕ ꯄꯨꯟꯁꯤꯁꯦ ꯑꯃꯨꯕ ꯀꯥꯂꯤ ꯇꯩꯁꯤꯟꯕꯤꯔꯛꯀꯅꯨ꯫" ꯊꯣꯝꯕ ꯂꯟꯆꯦꯟꯕꯤꯒꯤ ꯃꯅꯥꯛ ꯅꯛꯅ ꯁꯨꯝ ꯁꯨꯝ ꯆꯪꯁꯤꯜꯂꯛꯏ꯫ "ꯑꯩꯅ ꯅꯪꯕꯨ ꯂꯨꯝꯖꯔꯛꯄ, ꯑꯩꯅ ꯅꯪꯕꯨ ꯇꯥꯟꯅꯖꯕ, ꯃꯁꯤꯗ ꯅꯪꯅ ꯑꯩꯕꯨ ꯂꯥꯟꯅ ꯎꯕ, ꯀꯔꯤꯁꯨ ꯈꯟꯖꯔꯝꯗꯕ ꯑꯩꯁꯦ ꯅꯪꯅ ꯐꯠꯇꯕ ꯍꯥꯏꯕꯗꯣ ꯑꯣꯏꯍꯟꯗꯧꯔꯦ ꯍꯧꯖꯤꯛꯇꯤ꯫" "ꯑꯗꯣ ꯆꯪꯁꯤꯜꯂꯛꯀꯅꯨ, ꯂꯩꯀꯥꯏ ꯃꯤꯌꯥꯝ ꯇꯥꯅꯕ ꯂꯥꯎꯗ꯭ꯔꯤꯉꯩꯗ ꯆꯠꯈ꯭ꯔꯣ, ꯆꯠ꯫" "ꯍꯩ, ꯊꯔꯣꯏ ꯈꯨꯟꯕꯤ, ꯂꯩꯅꯤꯟ ꯃꯅꯝ ꯅꯝꯕꯤ, ꯅꯪꯅ ꯑꯩꯉꯣꯟꯗ ꯇꯥꯛꯄꯒꯤ ꯀꯔꯤ ꯅꯊꯧ ꯂꯩ? ꯂꯩꯀꯥꯏ ꯃꯤꯌꯥꯝ ꯇꯥꯛꯀꯦꯔꯥ, ꯂꯥꯏꯗ ꯇꯥꯛꯀꯦꯔꯥ, ꯀꯅꯥꯝꯇ ꯃꯋꯥ ꯂꯧꯗꯦ꯫ ꯆꯠꯁꯤ ꯂꯥꯎ꯫" ꯑꯁꯤ ꯍꯥꯏꯔꯒ ꯂꯟꯆꯦꯟꯕꯤꯒꯤ ꯈꯨꯗꯥꯡ ꯑꯗꯨ ꯇꯥ ꯄꯥꯏꯗꯨꯅ ꯆꯤꯡꯕ ꯍꯧꯏ꯫ ꯂꯟꯆꯦꯟꯕꯤ ꯊꯣꯝꯕꯒꯤ ꯃꯈꯨꯠꯇꯨ ꯑꯔꯣꯏꯕꯤ ꯊꯥꯗꯅ ꯏꯟꯊꯣꯛꯆꯗꯨꯅ ꯏꯃꯨꯡꯗ ꯆꯦꯟꯁꯤꯟꯒꯦ ꯇꯧꯕꯗ ꯇꯨꯁꯤꯜꯂꯤ꯫ ꯊꯣꯝꯕ ꯇꯨꯁꯤꯟꯗꯨꯅ ꯂꯩꯔꯤꯕ ꯂꯟꯆꯦꯟꯕꯤꯒꯤ ꯃꯅꯥꯛꯇ ꯀꯟꯅ ꯀꯟꯅ ꯅꯣꯛꯇꯨꯅ ꯐꯝꯊꯔꯛꯏ꯫ "ꯆꯦꯟꯕ ꯉꯝꯗ꯭ꯔꯕ꯭ꯔꯣ? ꯁꯝꯕꯤꯌꯨꯔꯣ? ꯄꯨꯕꯤꯌꯨꯔꯕ?" "ꯇꯥ ꯊꯣꯝꯕ, ꯑꯩꯕꯨ ꯅꯆꯜꯃꯛꯅꯤ ꯈꯟꯕꯤꯌꯨ꯫ ꯑꯗꯨꯝꯅ ꯇꯧꯕꯤꯒꯅꯨ꯫" "ꯀꯔꯤ? ꯅꯪꯕꯨ ꯑꯩꯒꯤ ꯏꯆꯥ? ꯑꯣꯏꯊꯣꯛꯇꯕꯅꯤ꯫ ꯊꯣꯝꯕ ꯑꯩꯉꯣꯟꯗ ꯁꯤꯡꯅꯈꯤꯕ ꯀꯅꯥꯒꯨꯝꯕ ꯑꯃꯠꯇ ꯑꯩꯅ ꯉꯥꯛꯄꯤꯔꯛꯇ꯭ꯔꯤ꯫ ꯉꯥꯛꯄꯤꯕ ꯍꯥꯏꯕꯗꯣ ꯊꯧꯅꯥ ꯍꯟꯊꯕ ꯊꯕꯛꯅꯤ꯫" "ꯁꯖꯤ ꯑꯃꯣꯝ ꯑꯃꯕꯨ ꯅꯣꯡꯁꯥ ꯅꯍꯥꯛꯅ ꯃꯈꯨꯠ ꯆꯟꯗꯨꯅ ꯁꯔꯥꯛ ꯇꯝꯃꯒ ꯅꯣꯡꯁꯥꯗꯨꯕꯨ ꯀꯜꯂꯤ ꯍꯥꯏꯒꯗ꯭ꯔꯥ? ꯉꯥꯛꯄꯤ ꯍꯩꯇꯕ ꯅꯪꯕꯨ ꯃꯤꯔꯣ? ꯑꯩꯒꯤ ꯄꯨꯟꯁꯤꯁꯤꯗ ꯂꯩꯔꯤꯈꯩ ꯅꯪꯅ ꯄꯥꯝꯂꯤꯕꯗꯣ ꯐꯪꯕ ꯉꯝꯍꯜꯂꯣꯏ꯫" ꯑꯁꯤ ꯍꯥꯏꯗꯨꯅ ꯂꯟꯆꯦꯟꯕꯤ ꯊꯣꯝꯕꯕꯨ ꯀꯟꯅ ꯑꯃꯨꯛꯇꯪ ꯏꯟꯊꯣꯛꯇꯨꯅ ꯊꯣꯡꯒꯥꯜꯂꯣꯝꯗ ꯆꯦꯟꯈꯤ꯫ ꯊꯣꯝꯕꯁꯨ ꯇꯥꯟꯅꯔꯛꯏ꯫ "ꯆꯦꯜꯂꯨ, ꯉꯝꯅꯕ ꯆꯦꯜꯂꯨ꯫ ꯅꯪꯅ ꯉꯝꯃꯒ ꯆꯦꯜꯂꯨ, ꯑꯩꯕꯨ ꯃꯥꯏꯊꯤꯕ ꯄꯤ꯫ ꯑꯩꯅ ꯉꯝꯂꯒ ꯅꯪꯕꯨ ꯑꯩꯒꯤ ꯅꯨꯄꯤ ꯑꯣꯏꯅ ꯂꯧꯒꯅꯤ꯫" ꯂꯟꯆꯦꯟꯕꯤ ꯇꯨꯡ ꯍꯟ ꯍꯟꯗꯨꯅ ꯆꯦꯟꯕꯗ ꯅꯨꯡ ꯑꯃꯗ ꯄꯟꯗꯨꯅ ꯇꯨꯁꯤꯜꯂꯤ꯫ "ꯈꯨꯠꯁꯤ ꯂꯣꯏꯅ ꯏ ꯊꯣꯛꯑꯦ꯫ ꯏꯃꯥ, ꯄꯥꯕꯨꯡ, ꯅꯆꯥꯕꯨ ꯊꯧꯖꯥꯜꯕꯤꯌꯨ, ꯅꯆꯥꯕꯨ ꯀꯟꯕꯤꯌꯨ, ꯊꯧꯅꯥ ꯍꯥꯞꯄꯤꯌꯨ ꯅꯆꯥꯗ꯫" ꯑꯁꯤ ꯍꯥꯏꯗꯨꯅ ꯑꯃꯨꯛ ꯇꯞꯅ ꯍꯧꯒꯠꯇꯨꯅ ꯃꯈꯣꯡ ꯑꯗꯨ ꯁꯦꯛꯂꯤ ꯁꯦꯛꯂꯤ ꯆꯦꯜꯂꯤ꯫ ꯊꯣꯝꯕ ꯃꯍꯥꯛꯁꯨ ꯌꯨ ꯉꯥꯎꯕꯅ ꯇꯥꯟꯅꯕ ꯀꯩꯁꯨ ꯐꯪꯗꯦ ꯅꯨꯄꯤ ꯃꯍꯥꯛꯄꯨ꯫ ꯁꯨꯝ ꯆꯦꯜꯂꯛꯄꯅ ꯂꯟꯆꯦꯟꯕꯤ ꯈꯨꯜ ꯑꯃ ꯍꯦꯟꯅ ꯆꯦꯜꯂꯛꯂꯦ꯫ ꯊꯣꯝꯕ ꯃꯍꯥꯛꯁꯨ ꯇꯥꯟꯅꯔꯛꯄ ꯎꯈꯤꯗ꯭ꯔꯦ꯫ ꯂꯟꯆꯦꯟꯕꯤ ꯃꯁꯥꯗꯨ ꯋꯥꯕꯅ ꯍꯦꯟꯃꯟꯈꯤꯕꯅ ꯂꯝꯕꯤ ꯃꯄꯥꯟꯗ ꯍꯧꯔꯤꯕ ꯆꯥꯎꯔꯕ ꯎꯖꯥꯎ ꯑꯗꯨꯒꯤ ꯃꯈꯥꯗ ꯐꯝꯊꯗꯨꯅ ꯄꯣꯊꯥꯖꯩ꯫ ꯃꯃꯥꯏꯗꯨꯁꯨ ꯃꯄꯤꯇꯅ ꯄꯨꯝꯆꯣꯠ ꯆꯣꯠꯂꯤ꯫ ꯉꯥꯏꯍꯥꯛꯇꯪ ꯐꯝꯊꯒꯦ ꯈꯟꯅ ꯐꯝꯊꯈꯤꯕꯅꯤ, ꯑꯗꯨꯕꯨ ꯋꯥꯕ ꯍꯦꯟꯃꯟꯈꯤꯕꯅ ꯃꯐꯝ ꯑꯗꯨꯗ ꯑꯗꯨꯃꯛ ꯇꯨꯝꯊꯈ꯭ꯔꯦ꯫ ꯏꯁꯣꯔ ꯃꯥꯅ ꯆꯥꯟꯕꯤꯕꯗꯒꯤ ꯁꯥꯔꯝꯆꯠ ꯆꯠꯄ ꯊꯣꯝꯕꯗꯒꯤ ꯅꯥꯟꯊꯣꯔꯛꯂꯦ꯫ ꯃꯇꯨꯡ ꯇꯥꯕ ꯀꯔꯤ ꯊꯣꯛꯀꯅꯤ ꯈꯪꯗꯦ, ꯑꯋꯥꯕꯗꯅ ꯁꯔꯨꯛ ꯑꯣꯏꯖꯔꯕꯤ ꯂꯟꯆꯦꯟꯕꯤ꯫ ꯃꯥꯒꯤ ꯂꯥꯏꯕꯛꯇ ꯅꯣꯡꯗꯝꯕ ꯃꯍꯥꯛꯅ ꯀꯔꯤ ꯇꯝꯕꯤꯔꯤꯕ? ꯑꯌꯨꯛ ꯌꯦꯟꯗꯥ ꯑꯉꯟꯕꯅꯤ꯫ ꯂꯝꯉꯥꯟꯕ ꯂꯧꯕꯨꯛ ꯆꯠꯅꯕ ꯌꯣꯝꯄꯥꯛꯇꯨ ꯂꯦꯡꯖꯨꯝꯗ ꯊꯥꯡꯒꯠꯇꯨꯅ ꯂꯥꯛꯏ, ꯏꯁꯩ ꯉꯪ ꯉꯪꯗꯅ꯫ "ꯄꯥꯈꯪ ꯁꯥꯔꯤ ꯑꯣꯏꯕꯁꯤꯁꯨ ꯋꯥꯈ꯭ꯔꯦꯗꯀꯣ, ꯏꯃꯥꯟꯅꯕꯁꯤꯡꯅ ꯑꯩꯕꯨ ꯂꯛꯅꯕꯤꯔꯦ꯫" ꯍꯩꯁ, ꯀꯅꯥꯅꯣ ꯑꯁꯤꯗ ꯅꯨꯄꯤ ꯑꯃ ꯀꯩꯅꯣ ꯎꯈꯣꯡ ꯑꯁꯤꯗ ꯇꯨꯝꯂꯤꯕꯁꯤꯕꯣ?" ꯆꯪꯁꯤꯟꯗꯨꯅ ꯌꯦꯡꯂꯨꯏ꯫ ꯃꯥꯅꯤ, ꯀꯩꯊꯦꯜꯗ ꯊꯦꯡꯅꯈꯤꯕ ꯅꯨꯄꯤ ꯑꯗꯨꯅꯤ꯫ ꯃꯗꯨ ꯈꯜꯂꯛꯄꯗ ꯃꯍꯥꯛ ꯃꯥꯏꯊꯣꯡꯗ ꯅꯣꯛꯐꯦꯠ ꯇꯧꯖꯈꯤ꯫ "ꯑꯩꯅ ꯅꯍꯥꯟꯗꯒꯤ ꯊꯤꯔꯒ ꯃꯥꯅ ꯁꯤꯗꯒ ꯐꯠ ꯐꯥꯎꯗꯣꯔꯛꯇꯅ ꯏꯅꯨꯡ ꯍꯦꯛ ꯅꯨꯡꯁꯤꯈꯩ ꯇꯨꯝꯃꯤꯁꯦ꯫ ꯐꯖꯅ ꯇꯨꯝꯍꯟꯒꯦꯗ꯫ ꯍꯣꯔꯦꯟ ꯍꯧꯒꯠꯂꯒ ꯂꯨꯍꯣꯡꯕꯒꯤ ꯋꯥꯔꯤ ꯍꯧꯗꯣꯛꯄ ꯍꯥꯏꯗꯨꯅꯤ꯫ ꯊꯕꯛꯀ ꯂꯥꯏꯔꯤꯗ꯫ ꯏꯇꯨꯅ ꯇꯨꯝꯕꯁꯤꯗꯨꯝ ꯌꯦꯡꯉ ꯂꯩꯊꯣꯛꯀꯦ꯫" ꯑꯁꯤ ꯍꯥꯏꯗꯨꯅ ꯃꯍꯥꯛꯁꯨ ꯂꯟꯆꯦꯟꯕꯤꯒꯤ ꯃꯅꯥꯛ ꯑꯣꯏꯔꯞ ꯐꯝꯗꯨꯅ ꯇꯨꯝꯂꯤꯕ ꯅꯨꯄꯤꯗꯨꯗ ꯅꯨꯡꯁꯤꯅ ꯌꯦꯡꯗꯨꯅ ꯂꯩꯖꯩ꯫ ꯎꯆꯦꯛꯁꯤꯡꯅ ꯈꯣꯡꯕꯒꯤ ꯃꯈꯣꯜꯗ ꯇꯨꯝꯕ ꯌꯥꯗ꯭ꯔꯕ ꯃꯥꯜꯂꯦ ꯂꯟꯆꯦꯟꯕꯤ ꯃꯃꯤꯠ ꯑꯗꯨ ꯇꯞꯅ ꯇꯞꯅ ꯄꯥꯡꯊꯣꯔꯛꯏ꯫ "ꯏꯃꯥ!" "ꯀꯩꯅꯣ ꯅꯪꯅ ꯈꯪꯉꯤꯗꯨꯅ? ꯚꯨꯠ ꯅꯠꯇꯦꯅꯦ ꯑꯩꯁꯦ, ꯅꯪ ꯅꯨꯄꯥꯅꯤ꯫" ꯂꯟꯆꯦꯟꯕꯤ ꯐꯠ ꯍꯧꯒꯠꯇꯨꯅ ꯆꯠꯈꯤꯒꯦ ꯇꯧꯏ꯫ "ꯑꯦ, ꯆꯠꯈꯤꯒꯦ ꯇꯧꯏꯅꯦ꯫ ꯑꯩꯅ ꯃꯥ ꯇꯨꯝꯕꯁꯨ ꯉꯁꯥꯏꯗꯒꯤ ꯁꯪꯕꯤꯔꯒ꯫ ꯑꯩ ꯆꯠꯂꯒꯦ꯫" "ꯉꯥꯏꯈꯣ, ꯆꯠꯄ ꯌꯥꯔꯣꯏ꯫ ꯑꯩꯒꯤ ꯊꯃꯣꯏꯒꯤ ꯑꯣꯏꯕ ꯄꯥꯎꯗꯝ ꯐꯣꯡꯗꯣꯛꯇ꯭ꯔꯤ꯫" "ꯑꯣꯏꯔꯣꯏꯗꯕꯗ ꯃꯇꯝ ꯃꯥꯡꯍꯟꯕꯤꯒꯅꯨ꯫" "ꯑꯣꯏꯅꯤ, ꯑꯣꯏꯅꯤ ꯈꯟꯅ ꯍꯥꯏꯔꯤꯕꯅꯤ꯫ ꯅꯪꯅ ꯃꯐꯝ ꯑꯁꯤ ꯂꯩꯔꯝꯕꯒꯤ ꯋꯥꯔꯤ ꯇꯝꯗꯅ ꯆꯠꯄ ꯌꯥꯔꯣꯏ꯫" "ꯀꯩꯅꯣ ꯅꯈꯣꯏꯅ ꯑꯩꯉꯣꯟꯗ ꯇꯧꯕꯤꯔꯤꯁꯤꯕꯣ? ꯑꯩꯅ ꯅꯈꯣꯏꯗ ꯀꯔꯤ ꯂꯥꯟꯈ꯭ꯔꯒꯦ? ꯑꯩꯁꯨ ꯁꯥꯟꯇꯤ ꯍꯥꯏꯕꯗꯨ ꯄꯥꯝꯃꯤ꯫ ꯑꯩꯕꯨ ꯑꯃꯨꯛꯇꯗꯤ ꯅꯤꯡꯇꯝꯍꯟꯕꯤꯌꯨꯕ꯫" "ꯑꯗꯨꯅ ꯇꯥꯛꯄꯗꯤ ꯅꯪ ꯑꯋꯥꯕ ꯅꯪꯂꯦ ꯅꯠꯇ꯭ꯔꯥ?" "ꯆꯨꯝꯃꯤ, ꯅꯪꯅ ꯍꯥꯏꯕ, ꯑꯩ ꯑꯋꯥꯕ ꯅꯪꯉꯤ꯫ ꯑꯗꯨꯕꯨ ꯑꯋꯥꯕꯁꯦ ꯀꯅꯥꯗꯁꯨ ꯁꯔꯨꯛ ꯌꯥꯍꯜꯂꯣꯏ ꯈꯟꯈ꯭ꯔꯦ, ꯂꯤꯔꯔꯣꯏꯅꯁꯨ ꯈꯟꯈ꯭ꯔꯦ꯫" ꯂꯤꯗꯅ ꯊꯝꯕ ꯃꯩꯆꯥꯛ ꯑꯗꯨꯅ ꯍꯦꯟꯅ ꯋꯥꯒꯗꯕ ꯑꯣꯏꯔꯕꯗꯤ ꯂꯤꯊꯣꯛꯇꯨꯅ ꯋꯥꯈꯜꯗꯒꯤ ꯂꯥꯞꯅ ꯊꯝꯈꯤꯕꯅ ꯐꯠꯇꯕ꯭ꯔꯣ? ꯅꯨꯄꯥ ꯑꯗꯨꯅ ꯑꯗꯨꯛ ꯁꯦꯡꯅ ꯇꯥꯅꯤꯡꯅ ꯍꯥꯏꯔꯕꯗ ꯂꯤꯗꯕ ꯉꯝꯗ꯭ꯔꯦ꯫ ꯂꯤꯖꯩ ꯃꯤꯠꯂꯨ ꯄꯤꯔꯥꯡꯒ ꯂꯣꯏꯅꯅ ꯊꯣꯛꯈ꯭ꯔꯤꯕ ꯄꯨꯝꯕ꯫ "ꯁꯤꯅꯤ ꯊꯔꯣꯏ ꯈꯨꯟꯕꯤ ꯂꯥꯏꯔꯕꯤ ꯑꯩꯒꯤ ꯄꯨꯟꯁꯤ ꯋꯥꯔꯤ꯫ ꯐꯔꯦ, ꯋꯥꯔꯤꯁꯨ ꯇꯥꯔꯕꯅꯤꯅ ꯑꯩ ꯆꯠꯈ꯭ꯔꯒꯦ꯫" "ꯀꯗꯥꯏꯗ?" "ꯁꯤ ꯑꯃ ꯍꯥꯏꯕ ꯂꯩꯇꯦ꯫ ꯈꯣꯡ ꯑꯁꯤꯅ ꯄꯨꯕ ꯃꯐꯝꯗ ꯑꯗꯨꯃꯛ ꯆꯠꯈ꯭ꯔꯒꯦ꯫" "ꯌꯥꯔꯣꯏ, ꯆꯠꯈꯤꯕ ꯏꯐꯝꯗꯒꯤ ꯈꯣꯡ ꯑꯗꯨꯅꯁꯨ ꯄꯨꯍꯜꯂꯔꯣꯏ꯫ ꯑꯩꯅ ꯁꯝꯗꯨꯅ ꯆꯠꯂꯅꯤ꯫" "ꯀꯗꯥꯏꯗ? ꯀꯔꯤꯒꯤꯗꯃꯛ?" "ꯑꯩꯒꯤ ꯌꯨꯝꯗ꯫ ꯅꯪꯕꯨ ꯅꯨꯡꯁꯤꯕꯒꯤ ꯑꯩꯅ ꯅꯪꯕꯨ ꯑꯍꯥꯟꯕ ꯎꯈꯤꯕ ꯃꯤꯀꯨꯞꯇ ꯑꯩꯒꯤ ꯑꯣꯏꯒꯦ ꯈꯟꯈ꯭ꯔꯦ꯫ ꯅꯪꯒ ꯑꯍꯥꯟꯕ ꯊꯦꯡꯅꯈꯤꯕ ꯃꯐꯝ ꯑꯗꯨꯗ ꯅꯪꯕꯨ ꯊꯤꯕ ꯂꯥꯛꯈꯤ, ꯅꯪꯗꯤ ꯂꯩꯔꯝꯗ꯭ꯔꯦ꯫ ꯅꯪꯒꯤ ꯅꯥꯛꯇ ꯂꯩꯍꯧꯕ ꯏꯕꯣꯛꯇꯨꯁꯨ ꯎꯈꯤꯗ꯭ꯔꯦ꯫ ꯍꯧꯖꯤꯛꯅ ꯏꯁꯣꯔꯅ ꯑꯩꯒꯤ ꯑꯋꯥꯕꯁꯤ ꯎꯕꯤꯗꯅ ꯅꯪꯕꯨ ꯊꯥꯔꯛꯂꯒ ꯑꯩꯅ ꯅꯪꯕꯨ ꯀꯔꯝꯅ ꯊꯥꯗꯣꯛꯀꯅꯤ?" "ꯉꯝꯃꯣꯏ꯫ ꯑꯩꯗꯤ ꯃꯤꯅꯣꯛ ꯃꯩꯁꯥ ꯂꯥꯡ ꯊꯔꯣꯏ ꯈꯨꯟꯕꯤ ꯂꯥꯏꯔꯕꯤ ꯑꯩꯅ ꯅꯪꯒꯤ ꯌꯨꯝꯗ ꯃꯧ ꯑꯣꯏꯅ ꯂꯩꯕ꯫ ꯑꯗꯨꯒ ꯀꯔꯝꯕ ꯏꯃꯨꯡꯅ ꯃꯃꯥ ꯃꯄꯥ ꯂꯩꯇ꯭ꯔꯕ ꯑꯩꯕꯨ ꯀꯅꯥꯅ ꯃꯃꯧ ꯑꯣꯏꯅꯤꯡꯒꯅꯤ? ꯌꯥꯔꯦ ꯇꯣꯛ, ꯅꯪꯒꯤ ꯋꯥꯗꯣ ꯂꯨꯍꯣꯡꯂꯕ ꯃꯇꯨꯡꯗ ꯑꯣꯏꯅ ꯍꯥꯏꯔꯣ꯫ ꯍꯧꯖꯤꯛꯇꯤ ꯑꯩꯅ ꯍꯥꯏꯕꯁꯤ ꯇꯥꯔꯣ꯫ ꯑꯩꯁꯨ ꯏꯃꯥ ꯏꯄꯥ ꯂꯩꯇꯦ꯫ ꯏꯄꯨꯅ ꯑꯩꯕꯨ ꯌꯣꯛꯄꯅꯤ꯫ ꯑꯗꯨꯅ ꯅꯪꯕꯨꯁꯨ ꯏꯄꯨꯅ ꯍꯔꯥꯎ ꯍꯔꯥꯎ ꯂꯧꯁꯤꯟꯕꯤꯒꯅꯤ꯫ ꯆꯠꯂꯁꯤ, ꯑꯩꯒꯤ ꯇꯨꯡ ꯏꯟꯅꯔꯛꯎ꯫" ꯋꯥꯍꯩ ꯑꯁꯤꯒ ꯂꯣꯏꯅꯅ ꯑꯃꯨꯛꯇꯪ ꯅꯣꯛꯐꯦꯠ ꯇꯧꯅ ꯌꯦꯡꯗꯨꯅ ꯅꯨꯄꯤꯗꯨꯒꯤ ꯈꯨꯗꯥꯡ ꯑꯗꯨ ꯄꯥꯏꯗꯨꯅ ꯃꯌꯨꯝꯂꯣꯝꯗ ꯆꯠꯈꯤ꯫ ꯃꯇꯝ ꯈꯔꯒꯤ ꯃꯇꯨꯡꯗ ꯂꯝꯉꯥꯟꯕꯒꯤ ꯃꯄꯨꯅ ꯁꯤꯟꯗꯨꯅ ꯃꯈꯣꯏ ꯑꯅꯤꯕꯨ ꯆꯥꯎꯅ ꯂꯨꯍꯣꯡꯕꯤꯔꯝꯃꯤ꯫ ꯑꯋꯥꯕꯇꯅ ꯃꯁꯔꯨꯛ ꯑꯣꯏꯖꯔꯕꯤ ꯅꯨꯄꯤꯗꯨ ꯉꯁꯤꯗꯤ ꯅꯨꯡꯉꯥꯏꯕꯅ ꯃꯍꯨꯠ ꯁꯤꯟꯈꯤꯗꯨꯅ ꯃꯥꯏꯊꯣꯡꯗ ꯍꯔꯥꯎ ꯃꯃꯣꯟ ꯃꯤꯅꯣꯛ ꯇꯝꯗꯨꯅ ꯂꯩꯈꯤ꯫ ꯂꯝꯉꯥꯟꯕꯅ ꯃꯥꯕꯨꯁꯨ ꯅꯨꯡꯁꯤꯅ ꯂꯨꯅ ꯇꯧꯕꯤꯗꯨꯅ ꯑꯋꯥꯠ ꯑꯄꯥ ꯇꯥꯊꯣꯛ ꯇꯥꯁꯤꯟ ꯇꯧꯗꯨꯅ ꯅꯨꯡꯉꯥꯏ ꯌꯥꯏꯐꯅ ꯄꯥꯟꯈꯤꯔꯝꯃꯤ, ꯌꯥꯏꯐꯅ ꯄꯥꯟꯈꯤꯔꯝꯃꯤ꯫